ꯅꯪꯕꯨ ꯆꯠꯂꯣ ꯍꯥꯏꯕꯅꯤꯅꯦ ꯅꯁꯨꯡ ꯅꯃꯥꯟꯅꯕ ꯀꯩꯔꯣꯜ ꯂꯩꯀꯥꯏ ꯑꯁꯤꯗ ꯂꯩꯔꯤꯕ ꯃꯌꯥꯝꯁꯤꯡ ꯑꯁꯤ ꯂꯣꯏꯅ ꯆꯠꯅꯗꯨꯅ ꯂꯩꯈ꯭ꯔꯕꯅꯤꯅꯦ ꯑꯗꯨꯒ ꯅꯨꯃꯤꯠꯅ ꯀꯥꯔꯣꯡꯆꯥꯛ ꯌꯧꯔꯕ ꯑꯁꯤꯗ ꯅꯪꯅ ꯏꯃꯨꯡ ꯑꯁꯤꯗ ꯁꯨꯔꯨ ꯅꯩꯗꯨꯅ ꯂꯩꯁꯤꯜꯂꯤꯕ ꯑꯁꯤꯕꯨ ꯆꯠꯂꯣ ꯑꯩꯅꯅꯦ ꯁꯪꯒꯣꯜ ꯑꯁꯤꯗ ꯂꯩꯔꯤꯕ ꯁꯟ ꯑꯗꯣ ꯂꯣꯏꯅꯃꯛ ꯊꯥꯗꯣꯛꯄ ꯍꯧꯈ꯭ꯔꯕꯅꯤ ꯑꯋꯥꯡꯒꯤ ꯂꯝꯄꯥꯛ ꯑꯗꯣ ꯌꯧꯔꯝꯈꯤꯔꯣ ꯅꯍꯥꯛ ꯄ꯭ꯔꯞ ꯆꯠꯂꯨꯀꯣ ꯕꯥꯖꯤ ꯁꯣꯏꯗꯅ ꯁꯥꯎꯔꯛꯀꯅꯤꯀꯣ ꯍꯣꯏ ꯑꯗꯨꯒ ꯃꯁꯤꯃꯁꯨ ꯇꯧ ꯀꯩꯔꯣꯜ ꯂꯩꯀꯥꯏꯁꯤꯡ ꯑꯁꯤꯅ ꯂꯩꯀꯥꯏ ꯑꯁꯤꯗ ꯂꯩꯔꯤꯕ ꯃꯤꯑꯣꯏꯁꯤꯡ ꯑꯁꯤꯅ ꯅꯍꯥꯛ ꯑꯁꯦ ꯂꯝꯄꯥꯛꯇ ꯁꯟ ꯆꯦꯟꯕ ꯊꯣꯛꯈ꯭ꯔꯒ ꯅꯪꯅ ꯊꯣꯛꯄ ꯀꯣꯏꯆꯠ ꯆꯠꯇꯅ ꯂꯩꯌꯦꯗꯅ ꯑꯩꯉꯣꯟꯗ ꯄꯥꯎ ꯌꯥꯝꯅ ꯇꯝꯃꯛꯏꯀꯣ ꯅꯍꯥꯛ ꯃꯗꯨ ꯇꯧꯕ ꯌꯥꯗꯦ ꯅꯍꯥꯛꯅ ꯊꯣꯛꯈ꯭ꯔꯕꯗꯤ ꯁꯜꯁꯤꯡ ꯑꯗꯨ ꯀꯔꯝ ꯇꯧꯒꯅꯤ ꯆꯦꯜꯂꯤꯕ ꯂꯝꯄꯥꯛ ꯑꯗꯨꯒꯤ ꯂꯩꯀꯥꯏꯒꯤ ꯈꯥꯏꯗꯣꯛꯅꯔꯤꯕ ꯂꯝꯕꯥ ꯄꯨꯅꯔꯤꯕ ꯑꯗꯣ ꯃꯗꯨꯗꯒꯤ ꯍꯦꯟꯗꯣꯛꯄ ꯌꯥꯗꯦꯀꯣ ꯑꯁ ꯀꯔꯤꯅꯣ ꯈꯪꯗ꯭ꯔꯦ ꯑꯌꯨꯛ ꯃꯝꯃꯤꯉꯩꯗꯒꯤꯅ ꯍꯧꯖꯤꯛꯐꯥꯎ ꯉꯥꯡꯉꯛꯄꯁꯦ ꯁꯨꯛꯂꯦꯞꯇꯦꯕ ꯑꯩꯈꯣꯏ ꯕꯥꯁꯤꯁꯦ ꯑꯩꯀꯣ ꯌꯨꯝꯁꯤꯗ ꯉꯥꯛꯇ ꯄꯣꯊꯥꯐꯝ ꯈꯪꯗ꯭ꯔꯕꯅꯦꯕ ꯑꯩꯕꯨ ꯌꯨꯝꯗ ꯂꯩꯗꯅ ꯀꯗꯥꯏꯗ ꯂꯩꯗꯣꯏꯅꯣ ꯑꯩꯕꯨ ꯍꯣꯏ ꯌꯨꯝꯗ ꯂꯩꯌꯨ ꯍꯥꯏꯕ ꯅꯠꯇꯦꯅꯦ ꯑꯩꯅ ꯍꯥꯏꯕꯗꯤ ꯁꯜꯁꯤꯡ ꯑꯗꯨ ꯑꯩꯅ ꯊꯥꯗꯣꯛꯈ꯭ꯔꯦ ꯅꯍꯥꯛ ꯂꯝꯄꯥꯛ ꯌꯧꯗ꯭ꯔꯤꯉꯩꯗ ꯑꯗꯨ ꯑꯩꯈꯣꯏꯒꯤ ꯃꯐꯝ ꯑꯗꯨꯗ ꯆꯦꯜꯂꯨꯁꯨ ꯍꯥꯏꯕꯅꯤꯅꯦ ꯑꯣ ꯕꯥꯖꯤ ꯁꯟ ꯁꯦꯡꯒꯗ ꯃꯇꯝ ꯌꯥꯝ ꯋꯥꯠꯂꯤꯀꯣ ꯀꯅꯥꯃꯠꯇ ꯂꯥꯛꯑꯝꯈꯤꯔꯣꯏ ꯌꯦꯡꯉꯨꯅꯦ ꯀꯌꯥꯗꯅꯣ ꯁꯜꯁꯤꯡ ꯑꯗꯨ ꯑꯩꯅ ꯊꯥꯗꯣꯛꯇꯅ ꯅꯨꯃꯤꯠꯅ ꯀꯥꯔꯣꯡꯆꯥꯛ ꯌꯧꯔꯦ ꯍꯥꯏ ꯋꯥꯅꯤꯅꯦ ꯅꯪꯕꯣ ꯁꯜꯁꯤꯡ ꯑꯗꯣ ꯌꯧꯔꯝꯂꯅꯤ ꯆꯠꯂꯨꯗꯦ ꯅꯪꯕꯨ ꯄ꯭ꯔꯞ ꯕꯥꯖꯤ ꯑꯩ ꯁꯟ ꯁꯦꯟꯕꯗ ꯆꯥꯔꯝ ꯇꯥꯔꯝ ꯈꯪꯗ꯭ꯔꯕꯅꯤ ꯅꯆꯥꯅ ꯍꯦꯛ ꯄꯤꯛꯂꯤꯉꯩꯗꯒꯤ ꯁꯟ ꯁꯦꯟꯕꯁꯦ ꯑꯩꯅ ꯊꯣꯛꯇꯨꯅꯇ ꯂꯥꯛꯂꯕꯅꯤ ꯑꯩꯅ ꯍꯦꯛ ꯄꯤꯛꯂꯤꯉꯩꯗꯒꯤ ꯂꯥꯡꯂꯛꯄ ꯏꯁꯧꯗꯨꯅ ꯕꯥꯖꯤ ꯍꯧꯖꯤꯛꯁꯨ ꯂꯦꯞꯇ꯭ꯔꯤ ꯍꯣꯏ ꯅꯍꯥꯛꯅ ꯆꯦꯜꯂꯛꯂꯤꯕ ꯁꯜ ꯑꯗꯨꯗꯤ ꯉꯁꯤ ꯉꯔꯥꯡꯇꯃꯛꯅꯤ ꯍꯥꯏꯕ ꯌꯥꯔꯤꯕꯅꯤꯅꯦ ꯑꯩ ꯑꯁꯦ ꯑꯩꯍꯥꯛꯄꯨ ꯄꯣꯛꯂꯤꯕ ꯅꯍꯥꯛꯀꯤꯅ ꯅꯄꯨ ꯑꯁꯤꯅ ꯑꯩꯕꯨ ꯆꯦꯜꯍꯜꯂꯛꯄꯗꯤ ꯅꯍꯥꯛꯅ ꯇꯧꯔꯤꯕ ꯑꯗꯨꯗꯤꯅꯦ ꯑꯩꯒꯤ ꯑꯣꯏ ꯊꯪꯕꯒꯤ ꯈꯨꯅꯥꯎꯕꯤ ꯑꯁꯤ ꯐꯥꯎꯕ ꯌꯧꯕ ꯅꯠꯇ꯭ꯔꯤꯅꯦ ꯍꯣꯏ ꯅꯣꯡꯗꯅ ꯂꯩꯔꯅꯨ ꯆꯠꯂꯣ ꯍꯥꯏ ꯋꯥꯅꯤꯅꯦ ꯑꯁ ꯕꯥꯖꯤ ꯐꯔꯦ ꯉꯁꯤꯗꯤꯅꯦ ꯂꯝꯄꯥꯛꯇ ꯁꯟ ꯁꯦꯟꯕꯗꯒꯤ ꯑꯩ ꯌꯨꯝ ꯍꯟꯖꯜꯂꯛꯄ꯭ꯔ ꯌꯦꯡꯉꯨ ꯇꯧꯔꯤꯁꯤ ꯌꯦꯡꯉꯨꯅꯦ ꯏꯆꯥ ꯑꯃꯈꯛ ꯌꯥꯎꯖꯕ ꯑꯁꯤꯁꯨ ꯂꯦꯝꯅ ꯍꯦꯛ ꯃꯥꯡꯉꯤꯗꯀꯣ ꯃꯇꯟꯗꯤ ꯇꯜꯂꯒ ꯑꯁ ꯑꯌꯨꯛꯇꯒꯤ ꯀꯔꯤꯃꯇ ꯆꯥꯗꯅ ꯂꯥꯛꯑꯕꯅꯤꯅ ꯄꯨꯛꯁꯦ ꯊꯕꯠ ꯇꯠꯂꯦꯕ ꯌꯨꯝꯗꯁꯨ ꯂꯩꯐꯝ ꯈꯪꯗ ꯆꯥꯔꯝ ꯊꯛꯂꯝꯒ ꯈꯪꯗꯕꯅꯤ ꯁꯥꯈ꯭ꯔꯕ ꯅꯨꯡꯁꯥ ꯃꯔꯛꯇꯨꯗ ꯃꯇꯧ ꯀꯔꯝꯗꯅꯕ ꯑꯩꯅ ꯑꯌꯨꯛꯇꯒꯤ ꯅꯨꯃꯤꯗꯥꯡ ꯐꯥꯎꯕ ꯁꯟ ꯁꯦꯟꯒꯗꯧꯔꯤꯕꯁꯨ ꯆꯈꯥꯎ ꯑꯍꯥꯡꯕꯁꯤꯅꯕꯨ ꯀꯔꯤ ꯁꯤꯟꯊꯥ ꯄꯥꯡꯕ ꯉꯝꯒꯗꯣꯏꯅꯣ 이봄산이잖아. 엄마의 맘이 다시 이속속 똑보가 모이다. 씻다오게고. 이봄사! 이봄사! 나하고 그다이셨게 하리비 너네. 몬두 넌디 가이살람이봐 너띠 넌뭐 타박 인강 수바오르보 뭔두 그다이되기 타박 인강로다. 거이디 거이 바지에 타박 인강 아무튼 수거노. 인골 사방가 마늘 로이는 시엠게잖아. 아이가 못해야 한대다. 아이씨, 왕탕먹고 하하디다기 싱크랄 레이브라드는 이행오버니네 본도. 본도부 그런 마케 방비기 하리분. 아씨 몬두는 리리 와리두가 아이기 분시 와리가 니암나 캐나리다 그리도 캐나리바 아씨 깔락그래다 몬두어이기 분시다 미디 마마마빠는 까야 다비람다나 까야드 농아니 레이브노 이행우 낭디 싸라가 완드나 하라우 농아이는 과마낙다 이행바 타박 니에드나 라인 거의 예나루보다디 와리부 사나를 쿰지다 아두부 그럼나 꼬카니 따오라 본도. 깜동나 빰바이 암나 레이다. 빰바이부 부족해 하려버디 빰바이 ngaktani. 세, 아이는 고하다 싱티바 셀루리바세. 꾸이래 놈이 톡트리나이 마땀나기 톨락리바니네 본도. 아두부 에코이 빠바다디 아이씨 싱속바 싱티바 삿키데나 아도막 레호리바니. 아이 농아이나 봐 아이나 실리바 본도. 나하나 하이닝리비시 나하키 바지는 까라 타라미비시 나하키시 삐엘리 하이브라 너트라가나 본도 까이락두디나 하나 떼크레. 까이락 아두부 아무 아이나 삼진나할래 하이라가 hꯧ직티 까이락다 니엘라가 락바금바니네 본도.
본도회기 선비 그를 로이바두보 산비두기니네 본도 아이는 돌아올리버세 아육덕이 저카옥시다 그리고 미입다 따라뿐나 드레도 하이마 하드디 본도기씨 본도회 바지나 통을 락나라브라 하드나 와큰시 마네 아이 뭐든먹니 하이겠네 나때 마사부 농안바닥에 타박 수은 닝이버만 빠지고 까르마마 바노 하이버니다 마시다니 본도 아이나 나하키디 까락탑이라미 나하키디 런툼 빠이드나 레이린 하이리브세 아두디 제 간데 고나무 공도 파무실라 누구네 워리도 닝키네 사나시 오호호호 아둠 내역됐다 그렇지 본도 본도드수 아이는 하이게도 얌레이다 본도기 바지도 아두 와칼 하나 따한바 땅아이 파들바다 와칼 아무땅 닝티나 칸타바 딱비단 비바 마쌍이 하이저리바 우니랬다 우리씨 람비마 반다 파자는 닝티나 허부싱도 마탕 얀탈크레도 혹직디 포타리브 니랬다 우리씨 형님 시부 우니네 포타리브 우시부 나띠 하이라 닝티나 마이브롱 파자나 빠리바 우팔싱드부 로이니 얀탈크레도 혹직디 나약 포타브시다 하이라 카라사라가 포타가다부두수 하이 아마떼 핵반디도 공랑마 공도 포타브잖니 아코이는 포타리브시나 우시보이 마삭항문한데도 호이니 본도 호이 마까이 마팔라디 이따오 이바니 본도 이바니 학와리 와타이 농아이나 따우바시다 농아이나 사르가 포타바 야바도 아저씨 나띠 아코이 근자싱시 파티 파타바 사니코 어부디 마로 싱슈 아마따 라이브 야우디에 코이다우나 영대 거의 맛이 그 짝만해 아이디네 뭔도 혹시 아이는 우리세 콜기 미싱세 아이디 더워이 남았다 간다리고 농마따 바보가 시바보다 뭐 거기 되면 아이나 선지엔너 라리브세 마시기 마말라마다 방문했대 콜기 닝통나 아이기 마나 비기니 해베두소 허락보다 다 하머니가 비라미 모두기 모두 니고 이래 싸라 hengiba 본도나 마두기 와리드부 돌아가모 아이씨 본도 회기 바지기 말함다 너 하기 따고도 아이씨 하비디 말음도 그렇게 슈가이 나무도 때문에 본도 응원다 아두가 그리 그럼나 파가니 하이비도 따나시네 어떠이 그래 신나대다 할로 셀럽박이 ngau 셀럽나이기라 나트라가나 아이 학시보와 한게 모두 많이 칼래 아두보 목주 칼로라가디 마짜니 gian tabangamaba sahin aina leripsi adubu khangde mahaki wakhagi phibamase kamdong sugaina takadona khangde 하이나 두부디 imong manuni na ang suparene madudagi ang hindokta bondoda lekay miyamsing asin apang masidana pakhuloygum mamalamata su bibibisu nata aduni yamlaba salmayamsing asibo bondodi ekta sinasalak ekta wahaliba asibo bondogi kallubada aide 어투그럼 타와야시 와부 와래다 makhoi aigi togman khangkiba khangaro maro ain haribsi makhoi aine togung makari rabise nongmodi soidana khangangani 하이 이범사 이범사 거리는 마시기 안 마시고 뭐 번수 파는 와팀 도우드나 사이 탕가는 락네 하이금스다 마시 뿌라 소에래 마시기 안 뿌라 소에래 하이 이범사 nang butari brane hey bomsa ipala mo binatro ipal kari lerge hoy nawag bukong lang maduda atam na nungay na lay thokri ba ato bo hey nakuha ginatro sanbi arangbi machina mo yauraga machina mo tekpa ato bo salsing maduna loy na magpuisay-say na tadokli hayraga nahag na urong maduna atok nungay na lay thokri ba ato bo hey nakuha bazi na kangabadine nang 타와의 망라니 헤이보 이빨 아이게 산싱이드나 그리 따로먹게 나 기선비 마치나 뭐 야오라고 마치나 뭐 떼포하드나 아왕레 까이기 나도 톰사 오이기 인코 마나 마싱미는 로우나 호나서바 인코라드도 짱되나 로이나 막 딱하야 호러버니게 딱하야 호러버 이봄사 바로 번도 나악달래 뭐이 아이 묻어 살로기 아씨 아이 이거 거러버니 꼬물로 레르모 닝키네 레르모 마지네 하이브 로이 까 토레 와리다 아이 살레고 아이 락지 보래 거다버니
Ima. Hay! Lupi! Nahakpo ka na dyan ibagin eh, Lupi! Hay ma, karino? Asukwana sa hikom sa kaya sangdana ay naku na zaribo hingkola sibo may kupamada manglam ako. Kanagi sa ithang diba naring hot diba salno niya sibo? Asukwana ko na zaribo hingkol sa pulsing na sibo amot tada. Hay! Lupi! Takenang nuputoro! Ay! Sasan na hat pa jiba pan ba hat ba nupani? Adubo, masidi ay hati kang ganiba. Hay! Putoro! Mapupanda ba jiba? Naring hot ba salasibo? Ay! Masigi na mit isaliyam na di taroy. Katay, pilo! Takenang na pilo! Napatoray macha! Kang ganiba! Hay! Hay! Dada! 아묵다! 아이씨, 로이는 소리가 갔다니. 다다, 당금도 담비요. 나나오 뿌나마 하이상이. 오, 임마, 당도 먹다 담비우니 다다. Hoy! Napayamin ba siya? Nakasalasibo siyan ki kanda na. Yengo, ikola siya hujik ka nisan. 다다, 나나오 술 로이는 거잖아. 아이씨, 아랑비! 아이, 다다, 나나오 산지부터 다 도착했고. 아이. Masi, yandalan si Tugaro na masi. Hurt! 다다. 당도 먹다 담비우니 다다. 당도는 담비 다다. 또. 아이산 도그래. 다다 아이산 도그래. 혹시 다다 핑을 비벼야 되고. 혹시 마음 땅이고 뽀짝이 신것이 까름떡 시에비도 모두다 오이게도 와도 있다는 것이 다다. 다다 당도 먹다 담비우 다다. 아이. Kera, aso usitanda ba? Machung mapatnay da ba? Napagi man nakaitang mo gileran. 다다. 세. 나나 와이자라겠지. 어거이 봐. 이만한테 잡히는 마 혹시 마이 혹는 서울을 내오리버니. 거리게. 모두다 쌍무라 버티니 다다. 아이씨, 다다가 소이나 고통나 버다. 아따이나 띠다다. 나랑 또 아이가 크라카나서 있는 거 토부다기 나나 혹시 떠보면 강다다나 라이까이기 나 식모 코옹도 막 보타하자로 그래. 모두다 도감을 버니 뿌는 망시. 다다. 나나 왜안 소이가. 뿌는 막싱스 나나 오기 소이방 앞든. Hay, lahag na ay mo na hari ba diba? Ikaw sa balsing na si ay na aso. Biyang nawa na matamsang din ako na zarak-laga. Hay, pati hoy na ba di? Tugli ba mangtag na ba sing na si? Nahag, karam di asin na si ba? Hay, hindi na sila daw. 다다, 나나 혹시 빵라이 레우나 싸대도 나나 오기니 하이보다 다다는 수캉빌이더니 바시 이반이더니 아두나 다다 나나온 하이자니 무시 숨도시 다다 다다기 망따리 뽀세이 싱세 나나오기 오이는 레이자바 나나오나 칸자바다디 나나오나 뽀세이 싱세 싱바디 감나로 아두부 다다 나나오나 떠봉 감가다바 마하야가디 다다 왜 레리바 산비 산라바 레리바 그라싱하다 모두 나나 화이행덕이 허라가 다 무슨 세나자라게 Hay, karino, ay tatarok sagdar ba isang napising na sibo. Nahag na, nairi ba ay isang mari mga kakasibo. Tama katangkak na hang senarage hay ba sibo. Nahag po na ko katibo machit ang mapagyog dabra na eh. Ay tatarok tarit ni pan sagdar ba isang napising Kung daw si utok masagot ka darida. 다다 어두디 파리 다다나 소돔나 딱비라버니나 다다나 하비리바 타타롭기 싸나무 싱무다 너나마 싱망감 드라버니나 살라세 타타롭 띠ꯛ다 까이다바 소이다 ngάμ다 위다마 경신바도 너나 원하자라게 Aduh, ay matara ba di? Chapchaba wamang ang nakulas. Nahak, may kupasi dagi haugi haibra. Natraga na. Nahaki matang madataram. Ay di, amok ngam kiwada aniraksyo ng nanga. Aduga, ay nakibawa adaso. Ngasipo, tongsa ay nasoy kibalay tego. 호이 파레 다다 어두디 나나오 나이자리가 뽀세 마시다 투먹 랩사라버니 나나오 힌두 옥드나 사사라고 다다 Aduh, ay matara ka di. Nahak na. Tatarog tarit asibo nahak na salkak sin gi haiba adu di. Ay, iyabang na. Salsing na sige. Layri ba salbi mari mga tarok sing na sige nahak na. Ayuk sa sikak din. Amadi, nung tilpobab, numit na sanda walang sanglat pamatanda. Nahak, sa sikpado na ay sabang masida pigpigtan na. Makuhay na mabugtan na ba ado. Nahak na singadaban. Aduga, kaya gumasoy ba taraga di.
똥차하이 팥대 하이비 야데고. 아이씨, 마하기 샤먼 카드바 인콘시나. 오, 에이, 학덕득이 하우르게 닝려봐야 돼. 아이씨, 아두수 우빠이 슈마 덱 레이터봐. 그이도로니, 야바 다레다나. 에이, 또우나이나 펑바드니. 다다, 파리, 따든 하이비리오 분나마도, 너나오게 하자네. 아두부, 너 시기 왜는디, 너나오 산지엔 바지, 혹자기로이게. 하이행 앙은 마이 옥시덕이, 핵만 밍해되기 락두나, 따드기 산징어세. 너나오 띡더 까이드나 봐, 보내모 혼나자라기. 하이, 어두가 나학 락다 바디 야르고. 이움다수, 레범 잡은 강대다. 이빠니나 따우리드수, 알로샤라바니나, 와칼로이나 망그래. 아속 와라바, 까람나 흰근이 강라바 이기쁜 시계단 것이다 뭐. 따옠 싸두기, 흰고원으다 묵네 가이루이드나, 람미힌 바이기 산시나 타박까만 하핀이다. 마두데디다 뭐, 똠짜 하이브 누빠드나, 마기 3번 가다바 흰고원두기다 막다수, 아잉고원다. 아이 이탁시다 뭐 타박 쨍 그라바 잉원다 타박 아무 하비 오 까야 따오봉감 그라바나 아이씨 마항 하리바 보트수 아묵시 수업이야티다 마하기 보트 남나바인 호나락보다디 아이디 뿜테레다 아유 핵만 밍하되게 타박 주르가 누미당 뚜맘다이 바보 산치엔바 타박 예부터 누빠이비시고 깜구이는 부시 강가 돌이보노 까나데 마시디 강난이다나 하이자라이 토기 아왕게 빠나 분동도 로이니 핵도 사토기 강난이다나 산 독바 아이 독바 그나마 덱 레이터브 잘하네. 뭐이게 무시고. 뭐이가 좀 아무도 핵 타안되네. 아이, 동짜 레이브로. 그나타나에게 융지보. 따꼬로. 거리도 이타 사자잖아. 오토브 핑거 맞다 옹수비. 거리 레르기 따꼬로. 아이씨, 능 와리 무사나게 라이. 거리 와리. 아이싱가 시시, 타버크나 신드나. 아이 로우기가 꼬이비다 레이브 마얌 싱수. 로이는 훈나레드나. nga 시세, 로우훈 맥사 도우리. 아두그디, 아이 마망가 타바. 하와이 트럭 하와이비. 마리안 제보나 친구도. 아이나 타박 하나 빠다디 아마 댁 레람데 밤비 막고 막다 망아지나 레람 하이리바 시부다 꼬로. 에이 아인 하닝이 비세 낭나 로이바 낭기 산비 매암도 쌍락두나 아이 인코르도 내 카이라메 아이나 타저 뽀사이 싱도 로이는 망다 할라메 하이리바 거리. 학먹기 샀나부. 따꼬로. 좀 어디 좀 메고 학먹기 샀나. 에이 오이다 망아거나 아이나 마시 타박 할라게부도 누밋 매음 짱들 아이 누밋 매음 짱들이가이다 아이기 뽀짜이 흰곤 잡은 내 가이란 바이브세 마두나 따부디 능 산시엔데 산만잉 따나 타도글레 해봐 마두나 따리 따꼬로. 아이쇼. 어두막 따꼬로 뭐이나. 양반이 할라만이드나 따기 영어 따반. 어두고 따꼬로기 원강성강싱하드디 아이 강복이 뻘나는 강복음 떨어지네. 에이 어리노 낭나 라라가 가라 서디너가 좀 무살라게 싫어 에이 모두 떠오놓고 야 보보이루에 모두나 뚱다 까이바 미암 라카니고 톰사 낭기 산나 아이기 흰콘 레가이라메 하이비세 낭 머시드 야로 아이기 흰콘 천버띠도 하이인기 머능도 싱거다만 따꼬로 와리샤나 바이. 양나 꾸이는 원신나드는 레이바. 난 혹시 짠제. 어두고 따꼬로. 아솜마 개동 telapio. 아솜동 telapio. 우라라. 아유 기설싱아시디. 마코이 기사범싱아시 사직 삑삑한 마마카이 합라드나. 사드는 레이바시. 나티. 따꼬로 먹기 예비요데. 따꼬로 몸이 땅나 브라바. 따꼬로. 할로 엘바시 베바르 까르까니까. 에이 어두디 까람 먹까나기 산노 왜게 돌이봐 따꼬로. 구담상당 마틱차나 삐드나. 와도 좀나 ngang. Ay, alam na kataning di ko takoro. 에이 동자 능
ꯌꯥꯝ ꯀꯥ ꯍꯦꯟꯕ ꯃꯑꯣꯡ ꯃꯇꯧꯗꯤ ꯎꯠꯂꯛꯀꯅꯨ. ꯑꯩꯅ ꯉꯁꯤ ꯇꯝꯂꯤꯕ ꯄꯥꯎꯁꯦ ꯌꯨꯝꯊꯪꯅꯕ ꯇꯥ ꯇꯣꯜꯍꯟꯅ ꯍꯥꯏꯔꯛꯄꯅꯤ. ꯑꯍꯜ ꯑꯗꯨ ꯃꯆꯤꯟ ꯊꯤꯔꯣꯏꯀꯣ. ꯑꯁꯨꯛ ꯃꯕꯨꯛ ꯃꯔꯥ ꯇꯞꯄ ꯇꯥꯀꯨꯔꯧ ꯑꯁꯤꯅ ꯃꯍꯥꯛꯅ ꯉꯁꯤ ꯑꯩꯉꯣꯟꯗ ꯎꯠꯂꯛꯂꯤꯕ ꯃꯇꯧꯁꯤꯡ ꯑꯁꯤꯕꯨ ꯁꯟꯁꯤꯅ ꯍꯥꯗꯨꯅ ꯃꯍꯥꯛꯅ ꯑꯩꯒꯤ ꯁꯟ ꯑꯁꯤꯕꯨ ꯁꯤꯟꯗꯗꯅ ꯇꯥꯀꯨꯔꯧ ꯃꯤꯀꯨꯞ ꯑꯃꯇ ꯉꯥꯏꯕꯤꯌꯨꯀꯣ. ꯅꯅꯥꯎ ꯀꯔꯤꯒꯨꯝꯕ ꯈꯔꯇ ꯑꯔꯥꯡꯕꯤ ꯑꯃꯨꯛ ꯇꯥꯟꯊꯣꯛꯑꯁꯤ ꯑꯃꯨꯛ ꯇꯥꯟꯊꯣꯛ. ꯃꯁꯤꯗꯤ ꯆꯥꯕ ꯀꯨꯏꯗ꯭ꯔꯤꯅ. ꯑꯇꯦꯕꯤ ꯆꯦ ꯑꯣ ꯆꯥꯎꯅꯤ ꯆꯦ ꯑꯃꯨꯛꯇ ꯊꯩꯗꯣꯛꯑꯁꯤ. ꯃꯁꯤꯁꯨ ꯑꯔꯥꯡꯕꯤꯒ ꯆꯞ ꯃꯥꯟꯅꯕꯀꯣ. ꯑꯗꯨ ꯑꯣꯏꯕ ꯇꯥꯔꯒꯗꯤ ꯇꯥꯀꯨꯔꯧ ꯅꯅꯥꯎꯁꯤ ꯑꯩꯒꯤ ꯁꯟꯁꯤꯡ ꯑꯁꯤ ꯏꯁꯥꯃꯛꯅꯗꯤ ꯁꯦꯟꯅꯖꯗꯕ ꯌꯥꯝꯅ ꯀꯨꯏꯔꯦ. ꯇꯥꯀꯨꯔꯧꯒꯤ ꯋꯥꯔꯤ ꯑꯗꯣ ꯈꯖꯤꯛꯀ ꯃꯨꯟꯅ ꯑꯝꯇ ꯇꯝꯕꯤꯌꯨꯗ. ꯑꯩꯅ ꯇꯥꯕꯗ ꯃꯗꯨ ꯅꯨꯃꯤꯠ ꯂꯩꯊꯔꯛꯇ꯭ꯔꯤ. ꯃꯅꯤꯡ ꯆꯤꯡ ꯑꯁꯤꯗꯒꯤ ꯅꯨꯃꯤꯠ ꯍꯥꯏꯊꯗ꯭ꯔꯤꯉꯩ ꯃꯇꯝꯅꯤ. ꯃꯗꯨꯗꯒꯤꯗꯤ ꯑꯩꯅ ꯂꯝꯕꯤ ꯍꯜꯂꯛꯄ ꯑꯗꯨꯗ ꯇꯥ ꯇꯣꯃꯥꯟꯅ ꯍꯣꯏꯈꯤꯕ ꯁꯟ ꯑꯗꯨꯗꯤ ꯑꯩ ꯎꯍꯧꯏ. ꯃꯗꯨꯗ ꯑꯩꯁꯨ ꯋꯥꯈꯜ ꯑꯗꯨ ꯀꯣꯏꯁꯜꯍꯧꯗꯕꯅꯤ. ꯑꯗꯨꯒ ꯑꯩꯅ ꯌꯨꯝ ꯌꯧꯔꯛꯄ ꯃꯇꯝꯗꯗꯤ ꯇꯥ ꯇꯣꯜꯍꯟꯅ ꯇꯝꯂꯕ ꯃꯇꯨꯡ ꯄꯨꯝꯅꯃꯛ ꯑꯗꯨ ꯈꯪꯂꯤꯕꯅꯤ. ꯊꯕꯛ ꯑꯁꯦ ꯅꯨꯃꯤꯠ ꯂꯩꯔꯤꯉꯩ ꯃꯇꯝꯗ ꯅꯨꯃꯤꯠꯅ ꯃꯌꯨꯝ ꯆꯪꯗ꯭ꯔꯤꯉꯩ ꯃꯇꯝꯗ ꯊꯣꯛꯈꯤꯕꯅꯤ. ꯑꯗꯨꯗ ꯅꯍꯥꯛꯀꯤ ꯁꯟꯅꯤ ꯍꯥꯏꯕꯁꯤ ꯑꯩꯁꯨ ꯑꯗꯨꯛ ꯊꯥꯖꯔꯨꯗꯦꯗꯣ. ꯄꯣꯠ ꯆꯩ ꯆꯦꯛꯁꯤꯟꯕ, ꯃꯤꯒꯤ ꯃꯔꯜ ꯁꯣꯛꯇꯕ, ꯃꯤꯉꯣꯟꯗ ꯑꯇꯦꯛ ꯑꯀꯥꯏ ꯇꯧꯗꯕ ꯏꯅꯥꯎꯅꯤ. ꯃꯗꯨꯗ ꯑꯩꯁꯨ ꯉꯥꯏꯍꯥꯛꯇꯤ ꯊꯥꯖꯔꯨꯗ꯭ꯔꯦ. ꯑꯗꯨꯕꯨ ꯑꯁꯨꯝ ꯇꯧꯔꯦꯗꯅ ꯃꯥꯡꯅ ꯇꯥꯔꯒ ꯂꯩꯔꯕꯅꯤꯅ ꯉꯁꯤ ꯅꯌꯥꯝꯕ ꯏꯅꯥꯎꯒꯤ ꯅꯥꯛ ꯌꯧꯔꯛꯂꯤꯕꯁꯤꯅꯤ. ꯇꯥꯀꯨꯔꯧ ꯅꯅꯥꯎ ꯄꯨꯝꯅꯃꯛ ꯂꯣꯏꯅ ꯒ꯭ꯌꯥꯟ ꯇꯥꯖꯔꯦ. ꯑꯩꯁꯦ ꯑꯩꯍꯥꯛꯅ ꯑꯋꯥꯡ ꯂꯩꯀꯥꯏꯒꯤ ꯁꯟꯁꯦꯟ ꯅꯍꯥ ꯑꯃꯗ ꯑꯩꯍꯥꯛꯀꯤ ꯁꯟ ꯑꯁꯦ ꯌꯥꯅꯕ ꯑꯃꯈꯛꯀꯤꯗꯃꯛ ꯑꯩꯍꯥꯛꯅ ꯁꯟ ꯑꯁꯤꯕꯨ ꯊꯥ 8ꯀꯤ ꯌꯥꯅ ꯋꯥꯔꯣꯜ ꯍꯥꯏꯅꯔꯕ ꯃꯇꯨꯡꯗ ꯑꯗꯨꯛ ꯆꯦꯜꯍꯟꯖꯈꯤꯕꯅꯤ. ꯑꯩꯁꯨ ꯇꯥꯀꯨꯔꯧꯒꯨꯝꯅ ꯑꯋꯥꯡ ꯂꯩꯀꯥꯏꯒꯤ ꯁꯟꯁꯦꯟ ꯅꯍꯥ ꯑꯗꯨꯒꯤ ꯁꯟ ꯑꯗꯨꯅ ꯏꯪꯈꯣꯜ ꯁꯝꯕꯜ ꯑꯁꯤ ꯂꯣꯏꯅꯃꯛ ꯅꯝꯊꯦꯛꯑꯦ ꯍꯥꯏꯔꯒ ꯂꯣꯏꯅꯃꯛ ꯆꯥꯊꯣꯛꯈꯤꯕꯗꯒꯤ ꯋꯥꯔꯣꯜ ꯑꯗꯨꯕꯨ ꯌꯥꯅꯕ ꯄꯨꯔꯛꯇꯅ ꯑꯗꯨꯃꯛ ꯄꯥꯡꯊꯣꯛꯆꯈꯤꯕꯅꯤꯗ ꯇꯥꯀꯨꯔꯧ ꯅꯅꯥꯎ ꯄꯨꯝꯅꯃꯛ ꯂꯣꯏꯅ ꯒ꯭ꯌꯥꯟ ꯇꯥꯖꯔꯦ. ꯏꯌꯥꯝꯕꯒꯤꯁꯨ ꯐꯅꯕ ꯅꯅꯥꯎꯅ ꯑꯗꯨꯃꯛ ꯁꯤꯟꯖꯔꯒꯦꯗ. ꯑꯗꯨꯕꯨ ꯉꯁꯤꯒꯤꯗꯤ ꯏꯌꯥꯝꯕ ꯏꯌꯨꯝ ꯃꯥꯏꯀꯩ ꯄꯥꯛꯅ ꯑꯗꯨꯃꯛ ꯍꯋꯥꯏꯕꯤꯈ꯭ꯔꯣ. ꯅꯅꯥꯎ ꯃꯤꯀꯨꯞ ꯈꯔꯇꯃꯛ ꯂꯩꯔꯒ ꯑꯗꯨꯃꯛ ꯂꯥꯛꯆꯔꯒꯦꯗ. ꯑꯁꯨꯛ ꯏꯀꯥꯏꯕ, ꯑꯁꯨꯛ ꯂꯥꯛꯆꯕ ꯈꯪꯒꯅꯤꯗ ꯃꯗꯨꯒꯤ ꯑꯉꯥꯡ ꯑꯗꯨ ꯉꯁꯤꯒꯤ ꯅꯨꯃꯤꯠ ꯑꯁꯤꯗ ꯇꯣꯝꯆꯥ ꯌꯦꯇꯤ ꯈꯪꯍꯟꯒꯦꯗ. ꯑꯁꯨꯛ ꯋꯥꯔꯤꯉꯩ ꯇꯟꯖꯥꯁꯤꯗ ꯑꯃꯨꯛ ꯊꯕꯛ ꯑꯃꯃꯨꯛ ꯅꯠꯇꯦ, ꯃꯤ ꯑꯃꯈꯛꯀꯤ ꯁꯟ 4-5ꯈꯛ ꯍꯣꯠꯅꯕꯗꯨ ꯃꯗꯨ ꯉꯝꯗ꯭ꯔꯤꯉꯩꯁꯤꯗ ꯑꯇꯣꯞꯄ ꯁꯟꯁꯤꯅ ꯀꯥꯏꯔꯨꯔꯦꯗꯅ ꯇꯥ ꯇꯣꯝꯆꯥꯒꯤ ꯁꯖꯤꯛ ꯐꯥꯟꯕ ꯑꯃꯨꯛ ꯍꯧꯔꯦ. ꯃꯗꯨꯒꯤ ꯃꯇꯨꯡꯗꯒꯤ ꯑꯃꯨꯛ ꯉꯁꯤ ꯑꯌꯨꯛꯇꯒꯤ ꯍꯧꯔꯒ ꯇꯥꯀꯨꯔꯧꯒꯤ ꯁꯟꯕꯤꯁꯤꯡꯗꯨꯒꯤ ꯁꯖꯤꯛ ꯑꯃꯨꯛ ꯐꯥꯟꯕ ꯍꯧꯔꯛꯄ. ꯑꯣꯍꯣ, ꯄꯨꯝꯅꯃꯛꯁꯤꯡ ꯑꯁꯤ ꯉꯝꯃꯦꯗꯅ ꯑꯩꯒꯤ ꯏꯊꯛꯇ ꯆꯠꯊꯔꯤꯕꯅꯤꯀꯣ. ꯑꯣꯍꯣ, ꯂꯩꯀꯥꯏ ꯑꯁꯤꯅ ꯑꯩꯕꯨ ꯑꯁꯨꯛ ꯊꯤꯅ ꯎꯁꯤꯠꯇꯕꯀꯣ. ꯑꯗꯨ ꯊꯧꯑꯣꯏꯗ꯭ꯔꯕꯅꯤꯅ ꯑꯩ ꯀꯅꯥꯅꯣ ꯍꯥꯏꯕꯗꯣ ꯌꯦꯡꯍꯟꯕ ꯇꯥꯔꯦꯗꯅ. ꯑꯩ ꯍꯧꯖꯤꯛ ꯀꯩꯗꯧꯅꯤ? ꯉꯁꯤꯗꯤ ꯂꯩꯀꯥꯏ ꯃꯌꯥꯝꯁꯦ ꯑꯄꯪꯕ ꯁꯤꯒꯦꯗ. ꯑꯗꯨꯗꯤ ꯀꯩ ꯂꯥꯛꯑꯦ, ꯀꯩꯅ ꯁꯟ ꯆꯥꯔꯦꯗꯅ ꯍꯦꯛꯇ ꯀꯧꯊꯣꯛꯂꯒꯦ. ꯈꯪꯒꯅꯤꯗ. ꯂꯩꯀꯥꯏ ꯀꯅꯥ ꯂꯩꯒꯦ? ꯂꯩꯀꯥꯏ ꯀꯅꯥ ꯂꯩꯒꯦ? ꯑꯩꯅ ꯁꯟ ꯆꯥꯔꯦ. ꯏꯃꯨꯡꯗꯒꯤ ꯀꯩ ꯊꯣꯔꯛꯇꯨꯅ ꯁꯟꯊꯤꯁꯤꯡ ꯃꯊꯪ ꯆꯥꯕ ꯍꯧꯔꯛꯂꯦ. ꯂꯩꯀꯥꯏ. ꯃꯌꯥꯝ ꯄꯨꯟꯅ ꯑꯃꯨꯛꯇ ꯊꯣꯛꯑꯁꯦ. ꯀꯩꯅ ꯁꯟ ꯆꯥꯔꯦ ꯆꯤꯡꯈꯣꯡꯗꯒꯤ ꯀꯩ ꯊꯣꯛꯂꯛꯑꯒ ꯑꯩꯈꯣꯏꯒꯤ ꯁꯟ ꯃꯌꯥꯝꯁꯤꯡ ꯑꯗꯨ ꯂꯣꯏꯅ ꯆꯥꯔꯦ. ꯃꯌꯥꯝ ꯀꯅꯥ ꯂꯩꯕꯒꯦ? ꯊꯣꯛꯁꯦ. ꯃꯌꯥꯝ ꯁꯟ ꯆꯥꯔꯦ. ꯃꯌꯥꯝ ꯊꯣꯛꯅꯔꯁꯦ. ꯈꯪꯉꯤꯗꯅ ꯉꯁꯤꯗꯤ. ꯆꯦꯟꯊꯣꯔꯛꯑꯣ. ꯂꯥꯎ. ꯊꯥꯡ ꯄꯥꯏꯕ, ꯌꯨꯝꯄꯥꯛ ꯄꯥꯏꯕ.
ꯅꯥꯎꯔꯤꯒ ꯄꯥꯏꯗꯅ ꯂꯥꯛꯏꯅꯦ ꯊꯣꯛꯂꯛꯑꯣ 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 ꯑꯩꯅ ꯅꯈꯣꯏꯗ ꯉꯁꯤ ꯇꯧꯔꯤꯕꯁꯤꯡ ꯑꯁꯦ ꯊꯣꯛꯂꯛꯂꯒ ꯈꯪꯒꯅꯤ ꯃꯤ ꯎꯁꯤꯠꯇ꯭ꯔꯗꯤ ꯅꯁꯥꯅ ꯇꯧꯖꯕꯒꯤ ꯄꯣꯠꯂꯨꯝꯁꯤꯡ ꯑꯗꯨ ꯎꯖꯕ ꯇꯥꯔꯦꯗꯅ ꯊꯣꯛꯂꯛꯑꯣ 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 ꯅꯨꯡꯁꯥꯒꯤ ꯃꯩꯁꯥ ꯈꯪꯕ ꯇꯥꯔꯦꯗꯅ ꯉꯁꯤꯗꯤ ꯀꯔꯤ ꯃꯇꯧꯅꯣ ꯇꯧꯔꯤꯕ ꯑꯁꯤꯕꯣ ꯀꯩꯅ ꯁꯟ ꯆꯥꯔꯦ ꯍꯥꯏꯕ ꯑꯗꯨꯁꯨ ꯆꯤꯡꯈꯣꯡ ꯑꯁꯤꯗꯒꯤ ꯊꯣꯛꯂꯛꯂꯒ ꯍꯥꯏ 이보고 ꯅꯪ ꯇꯥꯗ ꯃꯥꯝꯍꯣꯏ ꯑꯩꯈꯣꯏ ꯃꯌꯥꯝ ꯂꯥꯛꯂꯦꯀꯣ ꯀꯔꯤꯁꯨ ꯈꯟꯒꯅꯨꯀꯣ 이보고 ꯑꯩꯈꯣꯏ ꯃꯌꯥꯝ ꯂꯥꯛꯂꯕꯅꯤꯀꯣ ꯃꯤꯀꯨꯞ ꯑꯃꯇꯃꯛ ꯉꯥꯏꯗꯨꯅ ꯂꯩꯔꯝꯃꯨꯀꯣ ꯑꯩꯈꯣꯏ ꯂꯥꯛꯑꯦ 이보고 ꯂꯩꯔꯝꯃꯨꯀꯣ ꯏꯄꯜ ꯂꯥꯛꯄꯤꯌꯨ ꯂꯥꯛꯄꯤꯌꯨ ꯀꯩꯅ ꯁꯟ ꯆꯥꯔꯕꯅꯦ ꯃꯌꯥꯝ ꯂꯩꯀꯥꯏ ꯂꯩꯀꯥꯏ ꯀꯩꯅ ꯁꯟ ꯆꯥꯔꯕꯅꯦ ꯈꯔ ꯊꯨꯅ ꯑꯃꯨꯛꯇ ꯊꯣꯛꯄꯤꯔꯣ 그래 그럼 싱크래 그럼 싱크래 ꯃꯍꯥꯛꯅ ꯆꯥꯔꯝꯂꯤꯕ ꯁꯟ ꯑꯗꯨꯅ ꯀꯔꯝꯅ ꯆꯦꯟꯗꯨꯅ ꯄꯨꯈ꯭ꯔꯕ 이봉호 ꯀꯩ ꯑꯗꯨ ꯀꯔꯝꯅ ꯆꯦꯟꯈꯤ ꯑꯩꯈꯣꯏꯕꯨ ꯀꯩꯗꯁꯨ ꯎꯗꯦ ꯃꯍꯥꯛꯅ ꯆꯥꯔꯝꯂꯤꯕ ꯁꯟ ꯑꯗꯨꯁꯨ 마디로도 따다라고 하기도 못이디 강문이도 산승나봐 아이 까이디 ꯀꯩꯗꯤ ꯀꯀꯥꯏ 그리노 ꯃꯍꯥꯛꯅ ꯑꯁꯨꯛ ꯌꯥꯝꯅ ꯂꯨꯔꯕ ꯇꯟꯖꯥ ꯇꯥꯟꯐꯝ ꯑꯁꯤꯗꯕꯨ ꯀꯔꯤꯝꯇ ꯊꯥꯏꯅꯕꯨ ꯉꯥꯜꯂꯛꯂꯤꯕ ꯑꯁꯤꯅ ꯑꯍꯜ ꯂꯩꯀꯥꯏ ꯃꯌꯥꯝ ꯂꯥꯛꯄꯤꯔꯤꯕ ꯏꯅꯦꯗꯣꯟ ꯄꯨꯝꯅꯃꯛꯄꯨ ꯄꯨꯝꯅꯃꯛꯁꯤꯡ ꯑꯁꯤ ꯑꯩꯅ ꯇꯧꯁꯤꯟꯅꯕꯅꯤꯗꯣ 그리 너하고는 독신나바디 하이바 어이 독신나바 어이 이빨 ꯃꯌꯥꯝꯁꯨ ꯑꯩꯕꯨ ꯁꯟ ꯁꯦꯟꯗꯦ ꯁꯦꯟꯗꯦꯗꯅ ꯑꯩꯉꯣꯟꯗ ꯇꯣꯏꯅ ꯋꯥꯀꯠꯂꯤꯕꯁꯤꯡ ꯑꯗꯣ ꯉꯁꯤꯗꯤ ꯅꯨꯡꯁꯥꯒꯤ ꯃꯩꯁꯥ ꯁꯟ ꯁꯦꯟꯕ ꯀꯌꯥꯝ ꯋꯥꯏ ꯍꯥꯏꯕꯗꯣ ꯑꯃꯨꯛꯇꯪ ꯈꯪꯍꯟꯒꯦꯗꯅ ꯆꯥꯡꯌꯦꯡ ꯑꯃꯈꯛ ꯄꯥꯡꯊꯣꯛꯆꯔꯤꯕꯅꯤꯅ ꯁꯨꯅ ꯃꯁꯤꯗ ꯂꯩꯀꯥꯏ ꯃꯌꯥꯝꯅ ꯋꯥꯔꯧꯕꯤꯔꯣꯏ 아차차 쑥담 티와 톡톡 아마 보면 하나 그리니까 타이나라 가진나네 하이라가 군자의 거이구나 까리 술라이트나 큰 버금 남탁다우라마가 마얌 딘미리가 마얌 뿜나막 오리가 톡톡가 시기 맞다는가 그리 까람다 파가니 하이브도 마얌 기슈 아빠만 모아 남다 퐁독피요 똑세 와락세 마마 아마 마사 강도 마사세 부토올라가 lampak mayayda kunyada putok na kukuinase mayam angang asibo ikoy mahal na ikoy mayam utim singa ba ikoy bukarim katay na bagidamak mahak pasarak pangboy na makitaway boy na laurase 이봉호 마얌 마두야데 세세세 이빨 하이게 ngasi mahang tauriba asuk mirwal ta da thawngase khulle koi myam singaribani mahak san seledana lekai myam namon ulba minungsi ase mahang lana sinare madu mahak ta kai toi thondana aikoi masina kaidung da bha purak loiko madu gi motta aikoi myam hallasi nupa masa ase mama mapa kauduna kari tawai haibdo khulle horiba halaman singadu kok thokladana punna tanaminarasi ꯅꯠꯇꯦꯅꯦ ꯕꯣꯟꯗꯨ ꯅꯍꯥꯟꯒꯤ ꯅꯍꯥꯛꯅ ꯀꯩ ꯂꯥꯛꯑꯦꯗꯅ ꯃꯤꯌꯥꯝꯁꯤꯡ ꯀꯧꯊꯣꯛꯂꯒ ꯃꯤꯌꯥꯝꯁꯤꯡ ꯁꯥꯎꯅꯕꯒꯤ ꯏꯔꯥꯡ ꯑꯃ ꯍꯧꯈꯤꯕ ꯑꯗꯨꯕꯨ ꯕꯣꯟꯗꯨꯕꯨ ꯀꯔꯤ ꯀꯔꯝꯕ ꯋꯥꯈꯜꯗꯒꯤ ꯄꯨꯔꯛꯂꯒ ꯃꯗꯨꯕꯨ ꯄꯥꯡꯊꯣꯛꯂꯛꯂꯤꯕꯅꯣ ꯑꯁ ꯕꯣꯟꯗꯨ ꯃꯗꯨꯒꯤ ꯋꯥꯗꯨ ꯇꯣꯛꯁꯤꯗ ꯅꯨꯃꯤꯠꯇꯨꯗ ꯑꯩꯅ ꯀꯌꯥꯃꯨꯛ ꯌꯥꯝꯅ ꯇꯧꯕ ꯉꯝꯒꯦ ꯍꯥꯏꯕꯗꯣ ꯃꯈꯣꯏꯗꯤ ꯂꯣꯏꯅ ꯈꯪꯈ꯭ꯔꯕꯅꯤ ꯑꯍꯜꯗꯒꯤ ꯍꯅꯨꯕꯤꯗꯒꯤ ꯇꯥꯆꯧꯗꯒꯤ ꯕꯥꯖꯤꯗꯒꯤ ꯃꯥꯃꯗꯒꯤ ꯃꯈꯣꯏ ꯃꯌꯥꯝ ꯊꯣꯛꯂꯛꯇꯨꯅ ꯀꯩ ꯂꯥꯛꯑꯦ ꯍꯥꯏꯕꯗꯨꯗ ꯆꯦꯟꯊꯣꯔꯛꯑꯦ ꯅꯨꯃꯤꯠꯇꯣ ꯑꯗꯨꯒꯗꯤ ꯑꯩꯒꯤ ꯅꯥꯛ ꯌꯧꯔꯛꯄꯗꯗꯤ ꯀꯔꯤꯁꯨ ꯂꯩꯔꯝꯗꯕ ꯑꯗꯨꯗ ꯃꯈꯣꯏ ꯃꯁꯥ ꯃꯊꯟꯇ ꯀꯣꯏꯗꯣꯛ ꯆꯥꯎꯈꯠꯇꯨꯅ ꯑꯗꯨꯝ ꯍꯟꯈ꯭ꯔꯦ ꯑꯩꯁꯨ ꯑꯩꯅ ꯇꯧꯍꯟꯅꯤꯡꯉꯤꯕ ꯄꯨꯝꯅꯃꯛꯇꯣ ꯑꯣꯏꯔꯦ ꯑꯗꯨꯕꯨ ꯕꯣꯟꯗꯨꯗ ꯅꯨꯃꯤꯠꯇꯨꯗ ꯍꯥꯏꯔꯤꯕ ꯋꯥꯁꯤꯡ ꯑꯗꯨꯗꯤ ꯃꯇꯝ ꯈꯖꯤꯛ ꯆꯥꯗꯕ꯭ꯔꯥ ꯈꯟꯖꯩꯗꯣ ꯍꯥꯏꯕꯗꯤ ꯑꯩꯈꯣꯏꯅ ꯂꯩꯔꯤꯕ ꯂꯩꯀꯥꯏ ꯈꯨꯜ ꯑꯁꯤꯗꯤ ꯁꯟꯁꯤꯡꯗ ꯂꯨꯞꯇꯨꯅ ꯁꯟꯗ ꯂꯥꯏꯅꯤꯡ ꯑꯣꯏꯗꯨꯅ ꯍꯤꯡꯖꯔꯤꯕꯅꯤ ꯍꯥꯏꯖꯔꯤꯕ ꯍꯣꯏ ꯇꯧꯕꯒꯤꯕꯨꯗꯤ ꯃꯔꯨꯞꯀꯤ ꯇꯧꯕ ꯉꯝꯕꯒꯤ ꯊꯧꯅꯥ ꯋꯥꯍꯩ ꯑꯗꯨꯕꯨꯗꯤ ꯅꯨꯃꯤꯠ ꯑꯗꯨꯗ ꯄꯥꯡꯊꯣꯛꯈ꯭ꯔꯦ ꯑꯗꯨꯕꯨꯅꯦ ꯕꯣꯟꯗꯨ ꯑꯗꯨꯝꯅ ꯃꯤꯌꯥꯝꯁꯤꯡꯕꯨ ꯍꯥꯏꯖꯤꯟꯅꯔꯒ ꯃꯌꯥꯝꯒꯤ ꯊꯋꯥꯏꯃꯛꯅꯤ ꯈꯟꯅꯔꯤꯕ ꯁꯜꯁꯤꯡ ꯑꯗꯨꯕꯨ ꯆꯥꯈ꯭ꯔꯦ ꯍꯥꯏꯗꯨꯅ ꯂꯧꯅꯝꯂꯤꯕ ꯑꯗꯣ ꯃꯗꯨꯃꯛꯇꯤ ꯐꯠꯇꯕ꯭ꯔꯥ ꯍꯥꯏꯗꯅ ꯅꯇꯥ ꯑꯣꯏꯅ ꯈꯟꯖꯩꯗꯣ ꯗꯥꯎ ꯂꯦꯞꯄꯣ ꯌꯥꯔꯦ
ꯃꯗꯨꯒꯤ ꯋꯥꯔꯤꯗꯣ ꯇꯣꯛꯑꯁꯤ ꯂꯣꯏꯅꯈ꯭ꯔꯕ ꯋꯥꯔꯤꯅꯤ ꯃꯈꯣꯏꯅ ꯇꯧꯅꯤꯡꯕ ꯇꯧꯔꯛꯁꯅꯨ ꯑꯩꯉꯣꯟꯗꯕꯨ ꯀꯔꯤ ꯇꯧꯔꯛꯀꯅꯤ ꯍꯥꯏꯒꯦ ꯐꯔꯦ ꯏꯇꯥꯎ ꯏꯇꯥꯎ 이반이나 ꯐꯝꯂꯛꯂꯤꯕꯁꯤꯁꯨ ꯀꯨꯏꯁꯤꯜꯂꯛꯂꯦꯗꯣ 이따옥수 와리도 호응들어버니나 한키나바 떡이로 나따옥 선생에다 마ям 레이디 아노고 선수 마ям 뿌락두나 레 이따 한비로 ꯍꯣꯏ ꯐꯔꯦ ꯐꯔꯦ ꯕꯣꯟꯗꯨ ꯑꯗꯨꯗꯤ ꯑꯗꯣ ꯕꯣꯟꯗꯨꯒꯤ ꯀꯩ ꯑꯗꯨ ꯑꯃꯨꯛ ꯊꯣꯛꯂꯛꯇꯅ ꯇꯣꯔꯗꯤꯀꯣ ꯕꯣꯟꯗꯨ ꯆꯠꯂꯦ ꯕꯣꯟꯗꯨ ꯅꯇꯥꯎ ꯑꯃꯨꯛ ꯍꯟꯖꯔꯝꯃꯤꯀꯣ ꯑꯗꯨꯗꯤ ꯆꯠꯂꯣ ꯑꯩꯒꯤ ꯃꯤꯆꯪꯗꯅꯤ ꯍꯥꯏꯕ ꯀꯅꯥꯃꯠꯇ ꯍꯦꯛ ꯂꯩꯇꯦꯗꯀꯣ ꯀꯝꯗꯧꯅꯤ ꯇꯧꯔꯤꯁꯤꯗꯤ ꯂꯩꯀꯥꯏꯒꯤ ꯃꯤꯁꯤꯡꯁꯦ ꯑꯩꯉꯣꯟꯗ ꯁꯤꯡꯅꯕ ꯁꯨꯝ ꯍꯦꯟꯖꯜꯂꯛꯑꯦ ꯈꯪꯒꯅꯤꯗꯣ ꯂꯩꯀꯥꯏꯁꯤꯗ ꯂꯩꯔꯤꯕ ꯏꯟꯁꯥꯡ ꯅꯥꯄꯤ ꯏꯪꯈꯣꯜ ꯁꯝꯕꯟꯁꯤꯡꯁꯦ ꯁꯟ ꯊꯥꯗꯣꯛꯇꯨꯅ ꯅꯩꯈꯥꯏꯍꯟꯈꯤꯕ ꯀꯔꯤꯅꯣ ꯁꯟꯁꯤꯡꯁꯤꯕꯨ ꯀꯨꯏꯁꯤꯡ ꯁꯦꯟꯅꯔꯛꯂꯤꯕꯁꯤꯡꯁꯤꯕꯨ ꯍꯥꯏ ꯀꯔꯤꯅꯣꯅꯦ ꯀꯩꯅꯣ ꯃꯣꯏꯅ ꯑꯁꯨꯛ ꯌꯥꯝꯅ ꯃꯄꯩ ꯑꯃꯁꯣꯝꯗ ꯄꯨꯔꯞ ꯂꯥꯛꯂꯤꯕꯁꯤꯕꯨ ꯀꯔꯤ ꯇꯧꯕꯖꯥꯠꯅꯣ ꯍꯥꯏ ꯀꯔꯤꯅꯣ ꯃꯅꯤꯡꯅ ꯇꯥꯟꯅꯔꯛꯂꯤꯕꯁꯤ ꯀꯔꯤꯅꯣ ꯑꯔꯥꯡꯕꯤ ꯁꯟ ꯅꯠꯇꯕ꯭ꯔꯥꯅꯦ ꯁꯤꯕꯨ ꯑꯩꯁ ꯃꯁꯤꯗꯤ ꯀꯩꯖꯥꯎꯅꯤꯗꯅ ꯀꯝꯗꯧꯅꯤ ꯇꯧꯔꯤꯁꯤꯗꯤ ꯂꯩꯀꯥꯏ ꯀꯔꯤ ꯂꯥꯛꯑꯦ ꯂꯩꯀꯥꯏ ꯀꯔꯤ ꯀꯩꯖꯥꯎ ꯂꯥꯛꯇꯅ ꯁꯟꯕꯤ ꯃꯌꯥꯝ ꯇꯥꯟꯅꯕ ꯍꯧꯔꯛꯂꯦ ꯁꯟꯕꯤ ꯁꯔꯣꯛ ꯆꯥꯕ ꯍꯧꯔꯛꯂꯦ ꯂꯩꯀꯥꯏ ꯑꯃꯨꯛꯇ ꯊꯣꯛꯄꯤꯔꯛꯑꯣ ꯂꯩꯀꯥꯏ ꯑꯩ ꯀꯩꯗꯧꯅꯤ ꯇꯧꯔꯤꯁꯤꯗꯤ ꯀꯩꯁꯤꯗꯁꯨ ꯅꯛꯁꯜꯂꯛꯏ ꯑꯩꯕꯨ ꯁꯟ ꯃꯔꯛꯁꯤꯗ ꯌꯥꯎꯕꯗꯨꯁꯨ ꯀꯝꯗꯧꯕ ꯂꯩꯀꯥꯏ ꯍꯧꯖꯤꯛ ꯇꯤꯟꯕꯤꯔꯤꯕ ꯃꯤꯌꯥꯝ ꯄꯨꯝꯅꯃꯛ ꯑꯃꯨꯛꯇ ꯇꯨꯃꯤꯟꯅ ꯂꯩꯕꯤꯔꯣ ꯆꯥꯡꯗꯝꯅꯒꯗꯧꯔꯤꯕ ꯊꯧꯔꯝ ꯑꯁꯤꯕꯨ ꯃꯄꯨꯡ ꯐꯥꯅꯕꯒꯤꯗꯃꯛ ꯃꯌꯥꯝ ꯄꯨꯛꯅꯤꯡ ꯆꯪꯅ ꯃꯤꯠꯌꯦꯡ ꯇꯥꯃꯤꯟꯅꯔꯁꯤ ꯍꯧꯖꯤꯛ ꯆꯥꯡꯗꯝꯅꯕ ꯑꯁꯤꯕꯨ ꯁꯔꯨꯛ ꯌꯥꯒꯅꯤ ꯍꯥꯏꯗꯨꯅ ꯂꯥꯛꯄꯤꯔꯤꯕ ꯈꯨꯡꯒꯨꯔꯣꯏꯁꯤꯡ ꯑꯩꯈꯣꯏꯒꯤ ꯁꯪꯂꯦꯟꯗ ꯂꯦꯡꯁꯤꯜꯂꯛꯇꯨꯅ ꯂꯩꯕꯤꯔꯤ ꯄꯨꯖꯥꯔꯤꯁꯤꯡꯅꯁꯨ ꯉꯁꯤ ꯃꯤꯌꯥꯝ ꯃꯥꯡꯁꯤꯗ ꯃꯆꯨ ꯃꯃꯦꯟ ꯇꯩꯔꯕ ꯃꯅꯤꯟ ꯀꯥꯔꯕ ꯍꯦꯟꯖꯥꯡ ꯄꯥꯇ꯭ꯔ ꯑꯁꯤ ꯂꯝꯄꯥꯛ ꯃꯌꯥꯏꯁꯤꯗ ꯈꯤꯟꯗꯨꯅ ꯊꯝꯕꯤꯔꯤ ꯑꯗꯨꯗꯤ ꯍꯧꯖꯤꯛ ꯃꯤꯌꯥꯝ ꯄꯨꯝꯅꯃꯛ ꯊꯧꯔꯝ ꯑꯁꯤ ꯍꯧꯖꯤꯟꯅꯕꯒꯤꯗꯃꯛ ꯃꯤꯌꯥꯝꯗꯒꯤ ꯑꯌꯥꯕ ꯂꯧꯖꯔꯤꯗꯣ ꯍꯧꯔꯁꯦ ꯍꯧꯖꯤꯛ ꯃꯌꯥꯝ ꯃꯥꯡ ꯑꯁꯤꯗ ꯆꯥꯡꯗꯝꯅꯕ ꯌꯥꯎꯕ ꯂꯥꯛꯄꯤꯔꯤꯕ ꯈꯣꯡꯒꯨꯔꯣꯏꯁꯤꯡꯅ ꯇꯧꯕꯤꯒꯗꯕꯁꯤ ꯑꯇꯩ ꯀꯔꯤꯁꯨ ꯅꯠꯇꯦꯗ ꯉꯁꯤ ꯃꯤꯌꯥꯝ ꯃꯥꯡꯗ ꯄꯨꯊꯣꯛꯇꯨꯅ ꯊꯝꯖꯔꯤꯕ ꯑꯊꯣꯡꯕ ꯏꯟꯖꯥꯡ ꯃꯈꯜ ꯑꯁꯤ ꯂꯃꯔꯥ ꯈꯨꯜ ꯍꯥꯏꯅ ꯈꯪꯅꯔꯤꯕ ꯈꯨꯜ ꯑꯗꯨꯒꯤ ꯌꯥꯝꯅ ꯃꯃꯤꯡ ꯆꯠꯄ ꯏꯟꯖꯥꯡ ꯃꯈꯜ ꯑꯃꯈꯛꯅꯤ ꯃꯈꯣꯏꯒꯤ ꯈꯨꯜ ꯑꯗꯨꯗ ꯁꯤꯖꯤꯟꯅꯔꯤꯕ ꯏꯟꯁꯥꯡ ꯅꯥꯄꯤ ꯇꯤꯜꯍꯧ ꯆꯅꯝ ꯃꯔꯣꯏ ꯃꯄꯥꯡꯅꯆꯤꯡꯕ ꯁꯨꯅ ꯊꯥꯛꯂꯕ ꯃꯇꯨꯡ ꯄꯨꯖꯥꯔꯤꯁꯤꯡꯅ ꯍꯥꯎꯅ ꯊꯣꯡꯂꯕ ꯍꯦꯟꯖꯥꯡ ꯑꯃꯈꯛꯅꯤ ꯍꯧꯖꯤꯛ ꯆꯥꯡꯗꯝꯅꯒꯗꯧꯔꯤꯕ ꯈꯣꯡꯒꯨꯔꯣꯏꯁꯤꯡꯅ ꯇꯧꯒꯗꯧꯔꯤꯕꯁꯤ ꯍꯦꯟꯖꯥꯡ ꯑꯁꯤꯗ ꯊꯥꯛꯂꯤꯕ ꯃꯆꯜꯁꯤꯡ ꯑꯁꯤ ꯀꯔꯤꯅꯣ ꯍꯥꯏꯕꯗꯨ ꯃꯤꯌꯥꯝ ꯃꯥꯡꯗ ꯁꯛꯇꯥꯛꯄꯒꯤ ꯑꯗꯨꯒꯨꯝꯕ ꯆꯥꯡꯗꯝꯅꯕ ꯑꯃꯈꯛꯅꯤ ꯃꯁꯤꯗ ꯍꯦꯟꯖꯥꯡ ꯑꯁꯤꯕꯨ ꯊꯣꯡꯕ ꯃꯇꯝꯗ ꯃꯆꯜ 19 ꯍꯥꯞꯈꯤ ꯆꯨꯝꯅ ꯍꯥꯏꯕ ꯉꯝꯕ ꯃꯤꯁꯛ ꯑꯗꯨꯗ ꯈꯨꯜꯒꯤ ꯅꯤꯡꯊꯧꯅ ꯑꯆꯧꯕ ꯃꯅꯥ ꯑꯃꯈꯛ ꯊꯝꯂꯤꯗꯣ ꯑꯔꯣꯟꯕ ꯃꯅꯥ ꯑꯁꯤ ꯃꯥꯏ ꯄꯥꯛꯂꯕ ꯃꯤꯑꯣꯏ ꯑꯗꯨ ꯈꯛꯇꯅ ꯃꯤꯌꯥꯝ ꯃꯥꯡꯗ ꯐꯣꯡꯅ ꯄꯥꯏꯗꯨꯅ ꯂꯦꯞꯄꯒꯤ ꯑꯌꯥꯕ ꯄꯤꯒꯅꯤ ꯑꯗꯨꯗꯤ ꯍꯧꯖꯤꯛ ꯂꯦꯡꯊꯣꯛꯄꯤꯔꯛꯁꯤ ꯑꯍꯥꯟꯕ ꯆꯥꯡꯗꯝꯅꯒꯗꯧꯔꯤꯕ ꯈꯣꯡꯒꯨꯔꯣꯏ ꯏꯕꯨꯡꯉꯣ ꯅꯍꯥꯛꯅ ꯇꯧꯒꯗꯕꯁꯤ ꯇꯤꯜꯂꯤꯕ ꯃꯤꯌꯥꯝ ꯃꯥꯡ ꯑꯁꯤꯗ ꯅꯍꯥꯛꯀꯤ ꯀꯣꯂꯣꯏ ꯃꯤꯡꯂꯦꯟ ꯆꯞ ꯆꯥꯅ ꯑꯃꯠꯇ ꯋꯥꯠꯇꯅ ꯊꯝꯒꯗꯕꯅꯤꯀꯣ ꯐꯒꯅꯤ ꯏꯌꯥꯝꯕ ꯅꯅꯥꯎ ꯁꯛꯇꯥꯛꯆꯒꯦ ꯇꯤꯟꯕꯤꯔꯤꯕ ꯃꯤꯌꯥꯝ ꯄꯨꯝꯅꯃꯛ ꯉꯁꯤ ꯊꯧꯔꯝ ꯌꯥꯎꯕ ꯂꯥꯛꯆꯔꯤꯕ ꯑꯩꯍꯥꯛ ꯑꯁꯤ ꯀꯩꯈꯨꯜ ꯍꯥꯏꯔꯤꯕ ꯈꯨꯜ ꯑꯗꯨꯗꯒꯤꯅꯤ ꯑꯩꯍꯥꯛꯀꯤ ꯃꯤꯡꯂꯦꯟꯅ ꯈꯣꯏꯃꯨ ꯍꯥꯏꯗꯨꯅ ꯀꯧꯖꯩꯗꯣ ꯑꯗꯨꯒ ꯑꯩꯈꯣꯏꯒꯤ ꯈꯨꯜ ꯀꯩꯈꯨꯜ ꯑꯗꯨꯗ ꯑꯩꯍꯥꯛ ꯑꯁꯤ ꯈꯣꯏꯔꯥꯕ ꯈꯣꯏꯃꯨ ꯑꯗꯨꯅꯁꯨ ꯃꯤꯌꯥꯝꯅꯁꯨ ꯈꯪꯕꯤꯗꯣ ꯑꯗꯨꯅ ꯉꯁꯤꯒꯤ ꯁꯛꯇꯥꯛꯆꯕ ꯑꯁꯤꯗꯁꯨ ꯈꯣꯏꯔꯥꯕ ꯈꯣꯏꯃꯨ ꯍꯥꯏꯗꯨꯅ ꯊꯝꯖꯔꯒꯦꯗꯣ ꯑꯗꯨꯗꯤ ꯃꯌꯥꯝꯗꯒꯤ ꯑꯩꯍꯥꯛꯀꯤ ꯍꯧꯅꯕꯒꯤ ꯑꯌꯥꯕ ꯑꯗꯨ ꯂꯧꯖꯔꯒꯦ ꯍꯩꯃꯥ ꯃꯅꯝ ꯑꯁꯤꯗꯤ ꯑꯣꯟꯊꯣꯛꯅ ꯅꯨꯡꯁꯤꯈ꯭ꯔꯦꯗ ꯀꯔꯤꯅꯣ
ꯃꯈꯣꯏꯒꯤ ꯅꯨꯔꯥꯊꯦꯜꯒꯤ ꯈꯨꯟꯖꯥꯁꯤꯡ ꯑꯁꯤꯗꯤ ꯑꯦꯟꯁꯥꯡꯕꯨ ꯊꯣꯡꯕ ꯑꯣꯟꯊꯣꯛꯅ ꯍꯩꯈ꯭ꯔꯦꯗ ꯀꯔꯤꯅꯣꯅꯦ ꯃꯅꯝ ꯑꯁꯤꯗꯤ ꯆꯥꯡꯗꯝꯅꯕ ꯌꯥꯎꯕ ꯂꯥꯛꯂꯤꯕ ꯑꯩ ꯑꯁꯤꯒꯤ ꯑꯁꯣꯏꯕ ꯑꯣꯏꯒꯗꯧꯔꯤꯕ꯭ꯔꯥꯅꯦ ꯆꯥꯕꯕꯨ ꯑꯣꯟꯊꯣꯛꯅ ꯆꯥꯅꯤꯡꯈ꯭ꯔꯦꯗ ꯆꯥꯕꯗꯁꯨ ꯑꯣꯟꯊꯣꯛꯅ ꯍꯥꯎꯒꯅꯤ ꯃꯅꯝꯁꯤꯅ ꯊꯥꯛꯂꯤꯕꯁꯤꯗꯤ ꯐꯗꯤꯒꯣꯝꯗꯤ ꯌꯥꯎꯔꯦꯅ ꯃꯌꯥꯝ ꯏꯟꯁꯥꯡ ꯑꯁꯤꯒꯤ ꯃꯅꯝ ꯑꯁꯤ ꯃꯌꯥꯝꯁꯨ ꯅꯝꯕꯤꯕ ꯅꯠꯇ꯭ꯔꯣ 이나우 코이라바 마야암다 항배야돼 이나우는 큰거드목 쫌미 하이바 마따금 매야 망기드나 통나래나 나오거든 따다 나나오 저지야 그래 마카다는 남자랄게 파디고 마마디 야라바 따다 사우비비디 야디 하이바부 ngasaigi kun tare haibibra kun mari haibibra 마싱가도 미야 망들 나오리바도 각났대 나항 렙라바디 어드목 야오라바니 하이바세 나사나 강거다바니 마두부 강망가 마미삭가더니 아이코이나 까우리바세 티리바세 억잘로 와수와이 낭노 마싱슈 뭐 하이랍다바 해라 무파니 파디고 마마 야오라바고 어두 오이라바디 파디고 야오라바디 딜라고 마나 ngau라바 아호보다 딜라고 ngau라니 짜남 ngau라니 아다기디야 뭐 마루 마랑 마찰 마시다이다 모록시 야래 만남 마시각 남바다 아이는 마찰 크라디 강망 암라바니나 아이는 사라바디 마시 소이디나 강망 암라니 마나시 아이는 방부 소이레로이도 싸기래 마얌 와로 비바디 야데 하이바부 마얌 싸자래 야래 마시오레디 마얌데 하이라게 다다 마얌다도 막 라우토가더리브라 나트라가 다다다도 막 하이비게더리브라 나때 나학나 뿌나먹싱도 강질라바 똥다 나간들 내리분 하기 따다세 몽원데 로이나 땅마다만 낭나 핵달라가소 아이고원다 뿌나먹 하이바수 까리수 까이데 어두부 미암싱 아시고 따한드라바수 까리수 까이다브라 까이데 미암싱 아시디 이행바 라리바니 나코이나 떠오리오 뿌나먹도 아코이나 미암나 꼬나 로이나 강한게 떠오리바니 누구이라바디 따다 마시다 고 따다 시기 뭐 틸라시다 야오리바 마살라시 딜라우 아마 야오레 짜남 마마 야오레 딜라우 마루 아마 야오레 누가 파디고 마루 수가이바 마시 야오레 마쭈 야오레 카메나 신바 야오레 사마루 야오레 마카디 마카 하이바부 마카디 까리쇼 토독바디 야우세다브라 하이드나 아두디 강스타 야오리바 사마똥시디 나학 마옥 당드라브로 샤기 마칼라시디 따다 나나오 잉자우드레 아묵다가 잉자기 따다 ꯉꯥꯛꯄꯤꯒꯅꯤ ꯁꯥꯏꯔꯒ ꯑꯣꯏꯅꯝꯕ ꯑꯃꯁꯨ ꯌꯥꯎꯈꯠꯂꯤ ꯑꯗꯨ ꯑꯣꯏꯕ ꯇꯥꯔꯒꯗꯤ ꯃꯁꯤꯒꯤ ꯁꯥꯁꯤ ꯁꯟꯁꯨ ꯃꯥꯜꯂꯤ ꯃꯁꯤꯡꯁꯤꯒ ꯍꯥꯏꯔꯨꯕꯗꯤ ꯑꯃꯨꯛ ꯉꯥꯅꯨꯁꯨ ꯃꯥꯜꯂꯤ ꯑꯗꯨꯕꯨ ꯍꯥꯏ ꯃꯁꯤ ꯃꯑꯣꯡ ꯑꯃꯅꯤ ꯃꯁꯤꯒꯤ ꯃꯇꯨꯡ ꯃꯁꯤꯅ ꯑꯃꯨꯛ ꯀꯔꯤꯅꯣ ꯍꯥꯏ ꯃꯁꯤꯅ ꯃꯁꯤꯡ ꯑꯃꯠꯇ ꯌꯥꯎꯗꯕ ꯑꯗꯨ ꯑꯣꯏꯕ ꯇꯥꯔꯒꯗꯤ ꯃꯁꯤ ꯁꯟꯁꯨ ꯑꯣꯏꯗ꯭ꯔꯦ ꯉꯥꯅꯨꯁꯨ ꯑꯣꯏꯗ꯭ꯔꯦ ꯑꯅꯤ ꯄꯨꯟꯁꯤꯟꯅꯔꯒ ꯊꯣꯡꯕ ꯑꯦꯟꯁꯥꯡ ꯁꯣꯏꯗꯅ ꯑꯣꯏꯒꯗꯧꯔꯤꯕꯀꯣ ꯑꯗꯨ ꯑꯣꯏꯔꯒꯗꯤ ꯍꯨꯏ ꯑꯣꯏꯒꯗꯧꯔꯤꯕ꯭ꯔꯥꯅꯦ ꯍꯨꯏ ꯑꯣꯏꯔꯦ ꯍꯥꯏꯗꯨꯅ ꯑꯃꯨꯛ ꯈꯜꯂꯁꯤꯅꯤ ꯍꯨꯏꯗꯤ ꯑꯣꯏꯔꯣꯏ ꯍꯨꯏꯗꯤ ꯆꯥꯕ ꯌꯥꯗꯦ ꯂꯩꯕꯥꯛꯁꯤꯡ ꯑꯁꯤꯅ ꯍꯨꯏ ꯍꯥꯠꯄ ꯍꯨꯏ ꯆꯥꯕ ꯊꯤꯡꯂꯤꯕ ꯑꯁꯤ ꯃꯇꯧ ꯀꯔꯝꯅ ꯍꯨꯏ ꯊꯣꯡꯂꯝꯒꯗꯧꯔꯤꯕꯅꯣ ꯇꯥꯗꯥ ꯃꯁꯤꯗ ꯊꯣꯡꯂꯤꯕ ꯁꯥ ꯑꯁꯤ ꯁꯟ ꯅꯠꯇ꯭ꯔꯒ ꯉꯥꯅꯨꯗꯤ ꯁꯣꯏꯗꯅ ꯑꯣꯏꯒꯗꯧꯔꯤ ꯑꯗꯨꯗꯤ ꯏꯕꯨꯡꯉꯣ ꯁꯟꯒ ꯉꯥꯅꯨꯒꯗꯤ ꯑꯩꯈꯣꯏ ꯊꯣꯡꯃꯤꯟꯅꯈꯤꯕ ꯂꯩꯇꯦꯗꯣ ꯑꯃꯈꯛ ꯍꯥꯏꯔꯣ ꯇꯥꯗꯥ ꯑꯗꯨ ꯑꯣꯏꯕ ꯇꯥꯔꯒꯗꯤ ꯉꯁꯤꯒꯤ ꯊꯣꯡꯂꯤꯕ ꯏꯟꯁꯥꯡꯒꯤ ꯁꯥꯁꯦ ꯁꯟ ꯑꯣꯏꯒꯅꯤ ꯇꯥꯗꯥ ꯐꯔꯦ ꯐꯔꯦ ꯑꯗꯨꯗꯤ ꯉꯍꯥꯛꯀꯤ ꯂꯣꯏꯔꯕꯅꯤꯅ ꯏꯕꯨꯡꯉꯣ ꯁꯦ ꯑꯁꯣꯝ ꯊꯪꯕ ꯃꯥꯏꯀꯩꯁꯤꯗ ꯉꯥꯏꯍꯥꯛꯇꯪ ꯇꯨꯃꯤꯟꯅ ꯐꯝꯗꯨꯅ ꯂꯩꯔꯣ ꯍꯧꯖꯤꯛ ꯑꯅꯤꯁꯨꯕ ꯈꯣꯡꯕꯨꯔꯣꯏ ꯑꯃꯨꯛ ꯂꯩꯊꯣꯛꯄꯤꯔꯛꯁꯤꯗ ꯊꯣꯛꯂꯛꯑꯣ ꯏꯕꯨꯡꯉꯣ ꯊꯣꯛꯂꯛꯑꯣ ꯃꯁꯤꯗ ꯂꯦꯞꯄꯒꯅꯦ ꯅꯍꯥꯛꯀꯤ ꯀꯣꯂꯣꯏ ꯃꯤꯅꯦ ꯇꯤꯜꯂꯤꯕ ꯃꯤꯌꯥꯝꯁꯤꯗ ꯁꯛꯇꯥꯛꯂꯣ ꯇꯤꯟꯕꯤꯔꯤꯕ ꯃꯤꯌꯥꯝ ꯄꯨꯝꯅꯃꯛ ꯑꯩꯍꯥꯛ ꯁꯉꯥꯏ ꯇꯥꯕꯝ ꯍꯥꯏꯅ ꯈꯪꯅꯔꯤꯕ ꯈꯨꯜ ꯑꯗꯨꯗꯒꯤꯅꯤ
ꯑꯩꯍꯥꯛꯀꯤ ꯃꯤꯡꯂꯦꯟꯗꯤ ꯇꯌꯥꯜ ꯍꯥꯏꯅ ꯈꯪꯅꯕꯤꯗꯣ ꯂꯩꯀꯥꯏ ꯑꯗꯨꯅ ꯑꯩꯕꯨ ꯇꯌꯥꯜ ꯍꯥꯏꯅ ꯈꯪꯅꯕꯤꯕꯁꯤꯒꯤ ꯃꯔꯝꯗꯤ ꯈꯨꯜ ꯑꯗꯨꯗ ꯂꯩꯀꯥꯏ ꯑꯗꯨꯗ ꯈꯔ ꯍꯦꯟꯅ ꯊꯣꯏꯅ ꯁꯛ ꯍꯦꯜꯂꯤ ꯍꯥꯏꯗꯨꯅ ꯑꯩꯕꯨ ꯋꯥꯔꯛꯇ ꯁꯥꯠꯄ ꯇꯌꯥꯜꯒꯨꯝ ꯅꯤꯡꯊꯤꯖꯩ ꯍꯥꯏꯗꯨꯅ ꯇꯌꯥꯜ ꯍꯥꯏꯅ ꯈꯪꯅꯕꯤꯕꯅꯤ ꯑꯗꯨꯗꯤ ꯃꯤꯌꯥꯝ ꯄꯨꯝꯅꯃꯛꯇꯒꯤ ꯍꯧꯅꯕꯒꯤ ꯑꯌꯥꯕ ꯑꯗꯨ ꯂꯧꯁꯤꯟꯖꯔꯦ ꯏꯟꯁꯥꯡ ꯃꯆꯨ ꯑꯁꯤꯗꯤ ꯑꯩꯕꯨ ꯑꯩꯈꯣꯏ ꯑꯁꯤ ꯈꯪꯗꯅꯕꯅ ꯃꯆꯨ ꯃꯃꯤꯡꯒ ꯍꯦꯟꯅ ꯊꯣꯏꯅꯒ ꯊꯥꯛꯆꯜꯂꯤꯕ ꯍꯥꯏꯗꯨ ꯑꯣꯏꯔꯕꯖꯥꯠꯅꯤ ꯀꯩꯅꯣ ꯍꯤꯟꯖꯥꯡꯁꯤꯗ ꯌꯥꯎꯔꯤꯕꯁꯤ ꯀꯔꯤꯅꯣ ꯑꯗꯨꯗꯤ ꯃꯁꯤꯗ ꯎꯔꯤꯕꯁꯤ ꯇꯤꯜꯍꯧ ꯆꯅꯝ ꯁꯤꯡ ꯑꯗꯨꯗꯒꯤ ꯑꯂꯨ ꯑꯗꯨꯒ ꯃꯁꯤꯗ ꯉꯥꯡꯅꯩꯅꯕ ꯑꯃ ꯌꯥꯎꯔꯤꯕꯁꯤꯅ ꯃꯁꯤꯅ ꯈꯥꯃꯦꯟ ꯑꯁꯤꯟꯕ ꯁꯣꯏꯗꯅ ꯑꯣꯏꯒꯅꯤ ꯑꯗꯨꯗꯤ ꯃꯆꯜ 4-5ꯗꯤ ꯈꯪꯕ ꯉꯝꯂꯦ ꯃꯍꯥꯎ ꯑꯃꯨꯛꯇ ꯇꯪꯉꯒ ꯌꯦꯡꯂꯒꯦ ꯑꯗꯨꯗꯤ ꯃꯁꯤꯗ ꯍꯥꯞꯄꯤꯕꯁꯤ ꯃꯣꯔꯣꯛ ꯑꯃ ꯌꯥꯎꯔꯦ ꯃꯣꯔꯣꯛꯁꯤ ꯃꯣꯔꯣꯛ ꯃꯀꯨꯞ ꯑꯣꯏꯒꯅꯤ ꯃꯣꯔꯣꯛ ꯑꯇꯦꯛꯄ ꯑꯃ ꯑꯗꯨꯒ ꯑꯋꯥ ꯐꯗꯤꯒꯣꯝ ꯑꯃꯒ ꯑꯗꯨꯒꯗꯤ ꯀꯔꯤ ꯑꯣꯏꯔꯦ ꯁꯥꯁꯦ ꯑꯃꯨꯛꯇꯒ ꯆꯥꯔ ꯌꯦꯡꯒꯦ ꯃꯁꯤ ꯉꯥꯅꯨ ꯊꯣꯡꯕ ꯃꯁꯤ ꯉꯥꯅꯨ ꯁꯣꯏꯗꯅ ꯑꯣꯏꯒꯅꯤ ꯃꯅꯝ ꯃꯁꯤꯅ ꯇꯥꯛꯂꯤꯕꯁꯤ ꯉꯥꯅꯨ ꯁꯣꯏꯗꯅ ꯑꯣꯏꯒꯅꯤ ꯃꯁꯤ ꯉꯥꯅꯨ ꯑꯣꯏꯔꯦ ꯑꯗꯨꯒꯤ ꯃꯣꯔꯣꯛ ꯌꯥꯎꯔꯝꯃꯦ ꯑꯇꯦꯛꯄ ꯌꯥꯎꯔꯝꯃꯦ ꯈꯥꯃꯦꯟ ꯁꯤꯟꯕ ꯌꯥꯎꯔꯝꯃꯦ ꯆꯅꯝ ꯌꯥꯎꯔꯦ ꯑꯗꯨꯗꯒꯤ ꯐꯗꯤꯒꯣꯝ ꯑꯃꯒꯁꯨ ꯗꯥꯗꯥ ꯅꯅꯥꯎ ꯃꯁꯤ ꯑꯩ ꯌꯦꯡꯁꯤꯟꯖꯕ ꯂꯣꯏꯖꯔꯦ ꯍꯦꯟꯖꯥꯡ ꯑꯁꯤ ꯇꯥꯗꯗ ꯍꯦꯛꯇ ꯍꯥꯏꯕ ꯌꯥꯔꯗ꯭ꯔꯥ ꯂꯣꯏꯔꯕ ꯍꯥꯏꯔꯣ ꯏꯕꯨꯡ ꯍꯦꯛꯇ ꯍꯥꯏꯔꯣ ꯀꯔꯤꯗꯤ ꯐꯪꯉꯦ ꯗꯥꯗꯥ ꯏꯟꯁꯥꯡ ꯑꯁꯤꯗ ꯑꯩꯅ ꯃꯍꯥꯎꯁꯨ ꯇꯪꯖꯔꯦ ꯃꯅꯝꯁꯨ ꯅꯝꯂꯦꯗꯣ ꯎꯔꯤꯕ ꯍꯦꯟꯖꯥꯡ ꯑꯁꯤꯒꯤ ꯐꯤꯕꯝꯁꯤꯒ ꯌꯦꯡꯂ ꯃꯇꯨꯡꯗ ꯅꯅꯥꯎꯅ ꯈꯪꯖꯕ ꯈꯔ ꯍꯥꯏꯔꯒꯗꯤ ꯇꯤꯜꯍꯧ ꯌꯥꯎꯔꯦ ꯆꯅꯝ ꯌꯥꯎꯔꯦ ꯁꯤꯡ ꯌꯥꯎꯔꯦ ꯃꯣꯔꯣꯛ ꯃꯀꯨꯞ ꯌꯥꯎꯔꯦ ꯃꯣꯔꯣꯛ ꯑꯇꯦꯛꯄ ꯌꯥꯎꯔꯦ ꯈꯥꯃꯦꯟ ꯑꯁꯤꯟꯕ ꯌꯥꯎꯔꯦ ꯑꯗꯒꯤ ꯃꯔꯨ ꯑꯣꯏꯕ ꯑꯃꯅ ꯊꯣꯡꯂꯤꯕ ꯏꯟꯁꯥꯡ ꯑꯁꯤ ꯉꯥꯅꯨꯅꯤ ꯑꯗꯒꯤ ꯑꯋꯥ ꯐꯗꯤꯒꯣꯝ ꯑꯃ ꯌꯥꯎꯔꯦ ꯑꯗꯨꯒ ꯃꯁꯤꯒꯤ ꯃꯇꯨꯡꯗ ꯐꯗꯤꯒꯣꯝ ꯃꯔꯨ ꯑꯗꯒꯤ ꯑꯩꯅ ꯎꯖꯕꯗ ꯇꯥꯗ ꯅꯥꯀꯨꯞꯄꯤ ꯈꯔꯁꯨ ꯍꯥꯞꯄꯤ ꯃꯁꯤꯅ ꯂꯣꯏꯖꯔꯦ ꯇꯥꯗ ꯐꯔꯦ ꯑꯗꯨꯗꯤ ꯅꯍꯥꯛꯀꯤ ꯂꯣꯏꯔꯕꯅꯤꯅ ꯑꯁꯤꯗ ꯉꯥꯏꯍꯥꯛ ꯐꯝꯗꯨꯅ ꯉꯥꯏꯔꯨꯔꯣ ꯃꯈꯣꯏ ꯑꯇꯩ ꯄꯨꯂꯞ ꯂꯣꯏꯔꯕ ꯃꯇꯨꯡꯗ ꯅꯈꯣꯏ ꯀꯅꯥꯅ ꯑꯍꯦꯟꯅ ꯊꯣꯏ ꯍꯥꯏꯕꯗꯣ ꯄꯨꯂꯞ ꯌꯦꯡꯒꯗꯕꯅꯤ ꯃꯔꯣ ꯅꯪꯁꯨ ꯂꯣꯏꯔꯕ꯭ꯔꯥ ꯂꯣꯏꯔꯦ ꯃꯔꯣ ꯂꯥꯛꯑꯣ ꯁꯤꯗ ꯐꯝꯃꯁꯤ ꯂꯥꯛꯑꯣ ꯅꯪꯕꯨ ꯏꯟꯁꯥꯡ ꯑꯗꯨꯕꯨ ꯀꯔꯤ ꯆꯥꯅꯤ ꯍꯥꯏꯔꯝꯒꯦ ꯀꯔꯤꯅꯣ ꯏꯇꯥꯎ ꯑꯗꯨꯛ ꯐꯖꯅ ꯊꯣꯡꯂꯤꯕ ꯏꯟꯖꯥꯡ ꯑꯗꯨ ꯀꯔꯤꯅꯣ ꯍꯪꯂꯛꯂꯤꯕ ꯑꯗꯨꯕꯨ ꯉꯥꯅꯨꯅꯤꯅꯦ ꯏꯇꯥꯎ ꯀꯔꯤ ꯉꯥꯅꯨꯅꯤ ꯍꯥꯏꯕ ꯅꯪꯁꯤ ꯑꯩꯅꯗꯤ ꯑꯣꯈꯥ ꯈꯩꯕ꯭ꯔꯥꯗꯅ ꯈꯜꯂꯨꯕꯅꯤꯅꯦ ꯕꯣꯟꯗꯣ ꯑꯗꯨꯒ ꯉꯥꯅꯨꯅꯦꯌꯦ ꯅꯣꯛꯇꯨꯝ ꯅꯣꯛꯆꯅꯤꯡꯗ꯭ꯔꯥ ꯑꯗꯨꯗꯤ ꯅꯍꯥꯛꯀꯤ ꯑꯃꯨꯛ ꯍꯥꯏꯔꯣꯅꯦ ꯍꯥꯏꯔꯣ ꯑꯩꯈꯣꯏꯗꯤ ꯅꯪꯒꯨꯝꯅ ꯅꯀꯣꯛ ꯌꯥꯎꯗꯕ ꯅꯠꯇꯦꯅꯦ ꯑꯁ ꯃꯇꯝ ꯑꯃꯨꯛ ꯂꯦꯟꯗꯅ ꯂꯩꯔꯦꯅꯦ ꯍꯥꯏꯔꯣꯅꯦ ꯁꯟꯅꯤ ꯀꯩꯅꯣ ꯁꯟ ꯀꯔꯤꯅꯣ ꯃꯥꯅ ꯁꯟꯅꯤ ꯍꯥꯏꯔ ꯅꯣꯛꯂꯤꯁꯤꯅ ꯅꯠꯇꯦ ꯏꯇꯥꯎ ꯃꯁꯤꯒꯤ ꯍꯦꯟꯖꯥꯡꯁꯦ ꯁꯟ ꯁꯨꯡꯅꯠ ꯅꯠꯇꯦ ꯀꯔꯤ ꯑꯗꯨꯗꯤ ꯉꯥꯅꯨꯅꯤ ꯁꯤꯔꯥ ꯉꯥꯅꯨꯅꯤꯅꯦ ꯉꯥꯅꯨ ꯁꯟꯅꯤꯅꯦ ꯁꯟ ꯉꯥꯅꯨ ꯃꯅꯝ ꯅꯝꯗꯅ ꯉꯥꯅꯨꯅꯤ ꯍꯥꯏꯔꯤꯕꯅꯤꯅꯦ ꯏꯇꯥꯎ ꯅꯪ ꯉꯁꯤ ꯑꯩꯅ ꯆꯥꯡꯗꯝꯅꯐꯝ ꯑꯁꯤꯗ ꯁꯣꯏ ꯅꯝꯅꯔꯛꯀꯅꯤꯀꯣ ꯍꯦꯔꯥ ꯏꯇꯥꯎ ꯑꯗꯨꯃꯥꯏꯅ ꯍꯥꯏꯔꯛꯑꯗꯤ ꯅꯇꯥꯎ ꯇꯨꯃꯤꯟꯅ ꯂꯩꯔꯣꯏꯗ ꯃꯃꯥꯡꯉꯩꯗ ꯅꯪꯅ ꯖꯥꯝ ꯄꯥꯝꯕꯤ ꯑꯗꯨꯒꯤ ꯃꯈꯣꯡꯗ ꯀꯥꯈꯠꯂꯒ ꯅꯪꯅ ꯀꯛꯆꯤꯡ ꯃꯍꯨꯝꯅꯤ ꯆꯐꯨꯅꯤꯗꯅ ꯅꯪꯅ ꯑꯩꯉꯣꯟꯗ ꯃꯔꯩ ꯌꯦꯜꯂꯛꯈꯤꯕ ꯃꯇꯝ ꯑꯗꯣ ꯑꯗꯨꯗꯤ ꯑꯣꯏꯗ꯭ꯔꯦꯀꯣ ꯃꯔꯨꯞ ꯑꯗꯨꯗꯤ ꯏꯇꯥꯎꯅ ꯍꯥꯏꯔꯤꯕꯁꯤ ꯏꯇꯥꯎꯁꯤ ꯌꯥꯝꯅ ꯁꯤꯡꯉꯦ ꯏꯇꯥꯎꯅ ꯍꯥꯏꯔꯤꯕꯗꯨ ꯆꯨꯝꯃꯦ ꯁꯤꯅꯤꯅꯦ ꯕꯣꯟꯙꯨ ꯉꯁꯤ ꯁꯣꯏꯔꯀꯣ ꯂꯧꯔꯤ ꯀꯥꯆꯤꯟ ꯆꯠꯂꯒ ꯅꯝꯅꯔꯨꯁꯦ ꯍꯥꯏꯕ꯭ꯔꯣ ꯈꯪꯒꯅꯤꯗ ꯂꯣꯏꯈꯤꯁꯅꯨꯗꯅ ꯅꯪ ꯍꯧꯈꯤꯕ ꯃꯇꯝ ꯑꯗꯨ ꯅꯪ ꯑꯃꯨꯛ ꯍꯟꯖꯤꯜꯂꯛꯄ ꯄꯥꯝꯃꯤ ꯑꯁꯤ ꯅꯠꯇ꯭ꯔꯥ ꯏꯇꯥꯎ ꯌꯥꯔꯦ ꯅꯪ ꯍꯥꯏꯔꯤꯕ ꯄꯨꯝꯅꯃꯛ ꯑꯗꯣ ꯍꯧꯖꯤꯛ ꯊꯧꯔꯝ ꯑꯁꯤ ꯂꯣꯏꯗ꯭ꯔꯤꯗꯅ ꯊꯧꯔꯝ ꯑꯁꯤ ꯂꯣꯏꯔꯕ ꯃꯇꯨꯡꯗ ꯀꯅꯥꯅ ꯆꯨꯝꯃꯤ ꯂꯥꯜꯂꯤ ꯍꯥꯏꯕꯗꯣ ꯄꯨꯝꯅꯃꯛ ꯈꯪꯂꯅꯤꯗ ꯈꯪꯂꯅꯤ ꯀꯅꯥꯅ ꯆꯨꯝꯃꯤ ꯂꯥꯜꯂꯤ ꯍꯥꯏꯕ ꯈꯪꯗꯣꯛꯇ꯭ꯔꯕꯁꯨꯅꯦ ꯑꯩꯅ ꯑꯗꯨꯃꯛ ꯆꯨꯝꯂꯒꯗꯕ ꯍꯦꯔꯥ
마기 만학다 판마시 코치 마닝 짜라까다리다. 능 레오로. 예. 하이씨, 와리네. 약다부 보타기. 이콜 선물싱 아시쇼. 나삐기 같은 이 총실리. 아이쇼, 넉디기디 판반이시. 어두부, 마코이는 놈들의 핵대 총실리. 아이고 농풍 안바닥이 놈이 따와 파워시. 이샤시 보타바 쑥라이 레이트리바디바. 와시다이다 뭐 나삐 뭐 팔라만. 이학레가 나뭐 부사리기 판마마서 파실로라바니나. 내가이기 아두토에 아다토에드나 아무 남의시 예쁘다 보이다오레일가 찐찐데나 호나가다오리바니다 강드레다 코이무 코이라바이 깊은 시시 가름 톡라가봐 까나테 로이 토끼 오이씨 후망시 토이를 로이가 나이데다 까나나 오까로 그리바시나 이 톡대 안 나트라네 시바 Ikaw tayal! Wala kita yal anang bo! Nataw si dalay siya! Somda! Ikul may tesi tam na launin ang bo! 하이 도움나 코이 도움나 까오락해다 아이기 머럽사 아이 코이무 코이라보 광진부 코이무 Wala kita yal anang bo! Tayal! 하이씨 이따오 비에 이따오 나비 발람이로 아이씨, 말로. 농풍 안 바닥이 우찌에 고야 나 짹짹 공나락 빠드다기. 농당기 아흰용야 람후이 공바옥다. 나 따오기 다바가세. 로이바 고번 나대다. 까리 신판부 떠오리브는 이따오 아 나한테 우사리 두부디 하나 강다는데 라이리드나 아들었다고 까리 보호나게네 말로. 말없나 강다보기 와네. 아이씨, 잉. 혹시 말없나 락바다수 아이씨. 나피 팔라가 레람리바시 마룩 오래잖아. 나피 뭐 팔라니 콜삼발 싱나시루수 어묵 시암질라니 짝 어묵 통라니 로이라니 부사리 어묵 시엘라니 마신났다봐 kaya marong mamasulay riba ni ba? 하이씨 이따오 나피 구판시 나피 물로이 팔림 그이 로이브 숙나이 행나이로 Oy, 어디 marong na yung pa kasi puwero ko among tatapira mo dyan. Che. 예 이행운해 고동 싸박을 녹살래지용니 마기 파나마 딱비게 타오라가 아 이따오 나피 판바해보세 뭐딱 당마 카라투각 팔라가 뭐라래 호리버니다 나피 물로이 꼬이따오 나피 물란 게 할아버지네 나피도 뭐 코옹팡나 폭가다봐 타박다 우리네나 니끼니엄 좀 늦을 빵 폭대 Aduh bubawarak kita yal. 야레따 또세 아이씨 나 시세 이따오기 나타 하투하투 셀라게버니다 Hari ba sibo? Karilay lagi bondo. Kanagi karilay din na karambal kay da kari tungo din na tayo ni hayo ni. 아, 아따이 나띠다 있다. 우사리 통무 콜박이 타박 나트레. 나 다음 것이 락자리 버시디. Didi. 아, 있다. 아따이 나띠다. 누라 텔라리브 콜라드다. 쌍담 나박이 더럼 아마 각방 도가더리 있다. Kari. Sangdam na bagi tawra mo pang tuga daw riyay ba? Oo. Insang tong bagi sangdam na ba? 나때 아이 내가 시 자치에든 하우도불 알리 와펌자. 세세세세. 아따이 나띠다. 인상 통목이 아마따 나트레시 있다. 인상이 뭐 거기는 통나가든 부토락나다 보니 있다. Kari. Insang siya makoy na dum tong laga puturak la daw. Ako'y na tong daw. Adudi. 싸나가 더르니네 싸나가 들고 뭐로 세세세세세 코이나 미기 더러운 뭐야 아무 살보다 코이네 해장당이다나 Ah. 인상당 어디다가 까나이다기노 나깐나기 레까야 앙싱나가 뭐싸 뭐숭어 부토가 땅고 구땅도 Hohohoho. 아 모두기 구땅도 막 코이나 따오고 돌이그세 Oh. Adu boy ra madi. Hayo. 모두가 따오고 돌이그세 있다 아따 이나때 뭐 코이나 통독불로 그래 현장싱나도 모두다 현상 두다까리 탁리 까르마 마로이 탁리 까리 사 통리브노도 코이나 마옥 땅라바 마tum 머릭 좀 하이방가 마미도 모두는 아토이바 오이가니나 하이바 장단나바 마칼 아마카니니다 Ay, bondo. Yung pa kasi ng tong ita. Lao. Salas lao bondo. Lao. 아이씨 나시나 때네 본투 낭바 Masina taba. 세세세 나시다긴 합다마기 마뚱다 라그리바 탕그세
ꯃꯁꯤꯗ ꯁꯨꯡꯁꯣꯏ ꯁꯣꯏꯗꯅ ꯄꯥꯡꯊꯣꯛꯂꯅꯤ ꯍꯥꯏꯗꯅ ꯇꯥꯇꯣ ꯃꯥꯅ ꯑꯩꯒꯤ ꯅꯥꯛꯇ ꯂꯥꯛꯑꯒ ꯇꯝꯃꯝꯂꯤꯕ ꯍꯥꯏ ꯕꯣꯟꯗꯨ ꯑꯗꯨ ꯑꯣꯏꯔꯕꯗꯤ ꯑꯩꯈꯣꯏꯅꯤꯅ ꯃꯅꯥꯁꯦ ꯂꯧꯗꯕ ꯌꯥꯗꯦ ꯕꯣꯟꯗꯨ ꯅꯠꯇ꯭ꯔꯒ ꯑꯩꯒꯅ ꯃꯅꯥꯁꯤ ꯑꯗꯨꯃꯛ ꯂꯧꯒꯗꯧꯔꯤꯕ ꯍꯥꯏ ꯃꯗꯨꯅꯅꯤꯅꯦ ꯑꯩꯅꯁꯨ ꯏꯇꯥꯎ ꯍꯧꯕ ꯂꯥꯛꯂꯤꯕꯁꯦ ꯈꯣꯏꯔꯥꯕ ꯏꯕꯥꯅꯤ ꯆꯪꯗꯅ ꯀꯔꯤꯁꯨ ꯈꯪꯗ꯭ꯔꯕ ꯆꯥꯡꯗꯝꯅꯕ ꯌꯥꯎꯕ ꯂꯥꯛꯀꯗꯧꯔꯤꯕ ꯃꯤ ꯈꯨꯗꯤꯡꯃꯛꯇꯣ ꯃꯥꯏꯊꯤꯕ ꯄꯤꯗꯣꯔꯕ ꯐꯛꯂꯥꯡꯗ ꯂꯩꯇꯨꯝꯅ ꯊꯥꯔꯕꯅꯤꯅꯦ ꯏꯇꯥꯎ ꯁꯦ ꯀꯥꯟꯗꯦꯁꯦ ꯊꯥꯡꯖ ꯅꯨꯃꯤꯠꯇꯣ ꯑꯩꯈꯣꯏ ꯆꯥꯛ ꯊꯣꯡꯕꯒꯤ ꯊꯧꯗꯣꯛ ꯋꯥꯊꯣꯛ ꯑꯃꯠꯇ ꯂꯧꯁꯤꯟꯕ ꯌꯥꯗ꯭ꯔꯦꯀꯣ ꯏꯇꯥꯎ ꯂꯧꯔꯒꯨꯝꯁꯤ ꯕꯣꯟꯗꯨ ꯑꯌꯨꯛ ꯌꯦꯟꯗ ꯑꯉꯟꯕꯗꯒꯤ ꯂꯣꯏꯁꯤꯜꯂꯒ ꯍꯦꯛꯇꯃꯛ ꯈꯣꯡꯁꯥꯟꯈ꯭ꯔꯁꯤꯍꯦ ꯈꯣꯡꯁꯥꯜꯂꯗꯕꯅꯤ ꯇꯤꯟꯕꯤꯔꯤꯕ ꯃꯤꯌꯥꯝ ꯄꯨꯝꯅꯃꯛ ꯇꯨꯃꯤꯟꯅ ꯑꯃꯨꯛꯇ ꯂꯩꯕꯤꯔꯣꯗꯣ ꯍꯧꯖꯤꯛ ꯑꯩꯈꯣꯏ ꯆꯥꯡꯗꯝꯅꯕ ꯑꯁꯤ ꯃꯇꯥꯡ ꯑꯁꯤꯗ ꯂꯣꯏꯁꯤꯟꯖꯔꯦ 이봉호 짱 또 마시다 매양 펌나리미세 마시다 나 펌모로 로레 펌모로 마야 마도디 혹지까지 쌍담나바 시술 로에버니나 혹지 미야 망도 우사가 돌이바시 다 이번 마설 싱가시 분니 티나 하이방안 봐도 까나노 삭딱 잡기 마땅하도 요신자락래다 아도디 ngasi lamlamdagi lakpiriba maming lairaba pujari mayamsina ꯏꯟꯁꯥꯡ ꯑꯁꯤꯗ ꯌꯥꯎꯔꯤꯕ ꯃꯆꯜꯁꯤꯡ ꯑꯁꯤꯕꯨ ꯃꯈꯣꯏꯅ ꯍꯥꯏꯕꯒꯤ ꯃꯇꯨꯡꯏꯟꯅ ꯀꯔꯤꯗ ꯆꯨꯝꯃꯤ ꯂꯥꯜꯂꯤ ꯍꯥꯏꯕꯗꯨ ꯃꯤꯌꯥꯝ ꯃꯥꯡꯗ ꯎꯠꯊꯣꯛꯆꯅꯕ ꯇꯥꯟꯖꯥ ꯑꯗꯨ ꯂꯧꯖꯔꯒꯦꯗ ꯑꯗꯨꯗꯤ ꯍꯧꯖꯤꯛ ꯀꯧꯊꯣꯛꯆꯔꯤ ꯃꯤꯌꯥꯝ ꯃꯥꯡꯗ ꯈ꯭ꯋꯥꯡ ꯆꯤꯡꯕ ꯈꯣꯏꯃꯨ ꯈꯣꯏꯔꯥꯕ 시기 만화시디 하이는디 쇼이드레나 칼로 들어가 뿡 씨호우도 하나 먹고 노린 그래다 이봉호 제 소화를 내보 제 마야이시다 마야하면서 파자고 샀나도 닌티잖아 우나봐 호이따다 제 말해 어두디네 너항 놈시 괜찮아 두다기 강몽 분나마도 미야망시다 허우나 하이로도 딘비리바 미얌 뿜나막 ngasigi thongliba mathel asida ehakna khangjabadi ihan hanba maktada tillau chanam tillau maru khamena sinba mathang oirakpada khoigi phadigo maru sa maroi amadi masibu mapung phana oihalliba mathel asida maru oina saktam langliba sansa simaga yaujai haijariba 이봉호 세 소이데 투어가 비땅 레포 아이 나기 마루 어묵 kokthorolageko pani tada 마탕 다묵 미야 망들링 톡비락나 비다마 câu톡자리 와라키 따얄 앙앙바 링톡비락시다 미얀 뿌나mak부 와라키 따얄 앙앙바 따얄 하나 구름자리도 혹시 미얀 망드 킬러비 인상 아시다 여우리 마살 뿌나마도 아이네 강자바 가라 탐자에게도 미안다 아한부다 딜호 아니 슈브드 사남 어디기 싱야오레 퍼디고 머루 야오레 어와 퍼디고 мя오레 카미는 신배 야오레 어두다기디 알루 야오레도 머두기 마통다 인상 아시부 마수 파자나버기다막 옌응득이 부토빠 마수 사이레 마시기 마탕 이로이로이바다 하하하하 머루웨바 사탐 랑리바 사마 피시 아다이까리 수나사데 ngaну 이봉호 파레 세 소이등아 짱텐들 레포 매한 푸나막 아이 콩보로이싱 마탕 꺽속자라케다 마탕가 몰랭 톡비락시 꽉따득 일렉션 비락리바 부사리 nga노이 미안 뿌나막 혹식디 우사리 명이 와르월 따라버리나 머나 아마ทุ่면 독부기 털어마시 모두기 땅가가 모욕살락해도 아두디 아로이보다 럼럼덕이 락비력 부자리 신기나 탐비리마 와르월 뿌나막 싱하시다 혹식 파워보다 인상하시 통마탐다 야우드리바 머루오이네 쌍유 보석 카라마카이디 시타난 타드나 레하우리버니다 혹시 미안 머루오이네 강비기다마시 ngasi lengbirakliba thoram sangdamnaba sibu sarok yaganidana lakpiribasing ngasi lekai khungi leibak maming lairaba pujari ngaktanito adumakpu ngasi sangdamnaba sigidamak
인상시부 통두나 부토록이바시 이삼 잠바 굴러시기시다 아이다 나이뚱 나 욕두나 날리바 알라마카키 콧니다 hꯧ직티 우자리 싱가드나 하이브다 시타난다 하고 마살라니 각 미암다 탐자라겠다 아한바다 인상 아시 통 마땀다 라이시싱 아두기 마틱 수룩정아 하키다 호이네 아이코이디 싱야위 하이바시마디 밥 거울에다나 아니 수보다 인상 뿌나먹기 마칼라마타기 현장다 타와에 합리바 양나 마루오이바 타강 라우리바 마하울 헬리바 마양기 툼 거리 툼 와리 하이바 싸크리다 Ito, tayo bisak to. Manguhod na nga sidi, tawayam nung ay tanaleho. tayo bisak po karihinina Ito, mahak na nga sidi, nung ay tanamang wana pamlamado ubada. Ay, kung tuong dagi urak pa dagi siyang. Ay ha, maramdo hang lumatamda. 호이다 나한 마카야 코에 아훔마도 불라가 마시 tayo bisak 야우다바세 아이수 얌나 농아이디 tayo bisak na tawai 농아이지 바도 karihin이 하이게 Ito, tayo bisak na taway nung ay tribase. Haki matsano pa do, laibagta, uring tungay haibagin. 우린 둥박이 많아 아도 마타사리 바도보 나때 tayo bisak adobo ngaoraba잖아 Ito, nuko na, mase, arubalay nani. 그래 아루발라이 나니 하이바 우린 통과봐 Ito, mahaki laibagta tunglibado, ay hanga, munna kangi. Layna ase, kunja singda, sintung na ba, amamam toy ni himdong kudingi, nado na lakliba. 그래 Mase, haydok na dabagi, sana ko nung yaw dabagi, uwasan dabagi wan. aduweraba디 콜라시기 사나고 농마시들 레이리바 아이 코에 예닝 다워시나 에코이보 하이독다보 오이리니네 그얌 꾸이라발라이 나노네 아이디 영 복다발라이테다 Ito, ay naharibasini. Layna ase, amaybasingi kokta laykrab. 모두나 딱바디 아마이바 싱아시나 하나 캉두나 아이나 하시기 마람다 땀그래 하이리브라 Manito, adubo layna ase, kupsinda na namsinda na tambadi kami. Adubo, layna ase bukokan brahayabdi, taibong kananaso, madugi hidak putoktri. 오 무릎나 하이라가 아이 와칼라말라이 마망의 자히 아니기 마망다 에코에 예닝 토기 마사누 빠마 몽락나두나 시키 하이리바도 어이 어두 따바 미컵 아두다 아야키 타모에 스네 야닝바 까야디 파오키다반 마두나 닥바디 레이나 라용 라이젯 아시나 마신 소이디나 오이리드라네 간방 강디 마로 마로키 와도 어이 암수 타자이 아두가 화목수 어이 타세고 남대 Ito, hanapam na iba, asawa pamtol pa siya no. Miyo ibagi wahay sidi, asawa masakay di. Auba amabuhig lay na ba di, sarasan ba se, haunasan. 어쯤바니 Ito, ining togi masano pa se, laybak sing na lariba amay sing na, mahaki masakaram daw na lay kiti iba, luwi na kang naman. 어두디 마코이는 마티 봉다바 Mani, uwi ka daw riba ni. 어두디 있다 라이셀 라이옹마 시기 말합니다 거리 가람 톡 입으노 가람 오이렇게 입으노 하이버기 마땅 시다 나시디 에코에게 골라시가 당나리바 어왕탕보다 따리바 골라시기 아마이벌 남야안 보호이다 짝어두나 에코에니 따나루라시 Ito, ngay ko ni, ay ini nga say mo kay hang daw wa mo ka. Ha nagita mo siyem doon na lariba hidak sing nga sidi, masina di lay na ase, ay petsa yung tao di uwi ro dra.
ꯃꯗꯨꯕꯨ ꯏꯇꯥꯎ ꯂꯥꯏꯅꯥ ꯂꯥꯏꯑꯣꯡ ꯀꯌꯥꯒꯤ ꯁꯦꯝꯈꯤꯕ ꯍꯤꯗꯥꯛꯇꯤ ꯑꯃꯠꯇꯁꯨ ꯌꯥꯎꯗꯦ ꯃꯁꯤꯗꯤ ꯑꯁꯣꯛꯄ ꯁꯟꯕꯤ ꯑꯁꯣꯛꯄ ꯁꯟ ꯇꯠꯂꯕ ꯎꯟꯖꯥꯁꯤꯡ ꯑꯣꯏꯁꯟꯅꯕ ꯍꯥꯏꯗꯅ ꯑꯩꯅ ꯁꯦꯝꯈꯤꯕꯅꯤ ꯁꯥ ꯁꯟꯒꯤ ꯍꯤꯗꯥꯛꯄꯨ ꯃꯤꯑꯣꯏꯕꯗ ꯀꯔꯝ ꯁꯤꯖꯤꯟꯅꯒꯅꯤ ꯃꯔꯨꯞ ngasi phawda itawna puthokiba unsa sinaba hida ado ngasi phaw ai imung manung sinari do itawna puthokpa hida ngasi phawda maya isamdrina itaw honasi hogje na tawna itawdagi hainingliba itawdagi pamlebadi atai kari sunate do itawna lusingdana hida asibu karam tawna puthokpa ngamgani karam honasige haibado itawna khutta thelo na taw tungna leisage ꯃꯔꯨꯞꯅ ꯑꯩꯕꯨ ꯂꯧꯁꯤꯡ ꯑꯃ ꯄꯤꯕꯤꯔꯦ ꯑꯗꯨ ꯑꯣꯏꯕ ꯇꯥꯔꯒꯗꯤ ꯉꯁꯤꯒꯤ ꯑꯍꯤꯡ ꯑꯁꯤꯃꯗ ꯑꯩꯈꯣꯏ ꯑꯅꯤ ꯊꯣꯡꯒꯥꯜ ꯊꯣꯡꯖꯤꯟ ꯆꯪꯂꯗꯨꯅ ꯀꯅꯥꯅ ꯀꯔꯤ ꯀꯔꯝ ꯇꯧꯔꯤ ꯀꯔꯝ ꯂꯣꯠꯂꯤ ꯑꯩꯈꯣꯏ ꯑꯅꯤ ꯆꯪꯗꯅ ꯇꯨꯃꯤꯟꯅ ꯈꯪꯗꯣꯛꯂꯨꯔꯁꯤ ꯑꯉꯥꯡꯕ ꯃꯆꯨꯒꯤ ꯍꯤꯗꯥꯛ ꯑꯁꯤꯕꯨ ꯄꯨꯔꯗꯨꯅ ꯑꯍꯥꯟꯕ ꯃꯤꯑꯣꯏ ꯑꯃꯗ ꯆꯥꯡꯌꯦꯡ ꯑꯁꯤꯕꯨ ꯍꯥꯟꯅ ꯄꯥꯡꯊꯣꯛꯂꯨꯔꯁꯤ ꯃꯔꯨꯞ madunna tawraga hekta horasi itaw jatra thangbiroda yumsibu kana lege ꯑꯩꯈꯣꯏꯅ ꯀꯧꯔꯤꯕꯁꯤ ꯇꯥꯔꯕꯗꯤ ꯌꯨꯝꯁꯤꯕꯨ ꯀꯅꯥ ꯂꯩꯒꯦ karino itaw khoi sibo mi amata leitaba yum oiba jala ꯏꯇꯥꯎ ꯃꯈꯣꯏꯒꯤꯁꯤ ꯃꯃꯥꯡ ꯊꯣꯡ ꯑꯁꯤꯗꯒꯤ ꯄꯨꯅꯥ ꯊꯥꯡꯗꯨꯅ ꯆꯠꯈꯤꯕꯗꯤ ꯅꯠꯇꯦꯁꯦ ꯏꯇꯥꯎ ꯑꯃꯨꯛꯀ ꯀꯧ yumsibu kana lege Baba, kanano mapanda mima khong thilai jibo. Hey, tumina tum. Baba, yam kijaye. Asibu kana wer jano. Walang adong ngangmuda makwal hong tukan ganuni. Nak, ngang bayadi ko. kana leibage thongsibu mukta hango ꯑꯩꯈꯣꯏꯅ ꯀꯧꯔꯤꯁꯤ ꯇꯥꯕꯤꯔꯕꯗꯤ ꯊꯣꯡꯁꯤ ꯑꯃꯨꯛꯇ ꯍꯥꯡꯕꯤꯌꯨꯕ ꯑꯩꯈꯣꯏꯁꯤ ꯈꯨꯜ ꯑꯁꯤꯒꯤ ꯈꯨꯟꯖꯤꯟꯗ ꯂꯩꯕ ꯅꯆꯟꯅꯅꯥꯎꯁꯤꯡꯅꯤ ꯑꯩꯈꯣꯏ ꯑꯅꯤꯅ ꯇꯧꯔꯤꯕ ꯆꯠꯊꯔꯤꯕ ꯃꯑꯣꯡꯁꯤꯡ ꯑꯁꯤ ꯃꯤ ꯄꯨꯝꯅꯒ ꯎꯈ꯭ꯔꯕꯗꯤ ꯑꯩꯈꯣꯏ ꯑꯅꯤ ꯁꯣꯏꯗꯅ ꯈꯨꯗꯣꯡꯊꯤꯕꯗ ꯇꯥꯒꯅꯤꯀꯣ ꯀꯔꯝ ꯇꯧꯁꯤꯒꯦ adunna khanjangana kari suleba potnate nakhutta pari hidakto maduda sena pai ai tawge ta thongsi hangdrabani ne makhon tholage maduna tabade thongsi hangnamagi pambai amta leira ꯉꯥꯏꯈꯣ ꯏꯇꯥꯎ ꯃꯗꯨ ꯇꯧꯕ ꯌꯥꯗꯦꯀꯣ ꯌꯨꯝꯂꯣꯟ ꯀꯩꯔꯣꯟꯅꯕ ꯍꯥꯏꯕ ꯑꯃꯁꯨ ꯂꯩꯔꯤ ꯑꯗꯨꯅ ꯑꯗꯨ ꯅꯠꯇꯕ ꯑꯇꯣꯞꯄ ꯄꯥꯝꯕꯩ ꯑꯃ ꯁꯤꯖꯤꯟꯅꯗꯨꯅ ꯌꯦꯡꯁꯤ ꯑꯗꯨ ꯑꯣꯏꯕ ꯇꯥꯔꯒꯗꯤ ꯌꯨꯝ ꯑꯁꯤꯒꯤ ꯊꯣꯡꯅꯥꯎꯁꯨ ꯐꯥꯠꯇꯤ ꯐꯥꯠꯂꯝꯒꯅꯤꯅ ꯊꯣꯡꯅꯥꯎ ꯃꯥꯏꯀꯩ ꯇꯝꯅ ꯑꯃꯨꯛ ꯆꯠꯁꯤ Baba, kanano. Asita murmum solaga adum leire baba. Baba, adudi baba na thokdrabanina ai tho yengurage ko. Mushi, ay lang wangang kano khairabadi tumina kok leiroda. Ay nomiyaya sida masaksu kamda. Aduga nahakna angangna wakbitawana hakna thoki hairiba sibukari. Ay babana hairiba sila. Hojik nahakna pakliba leina adugi maramda lekkaya sina kangdribanine kangdriba. 이 파이샤부 콜라시데기 딴토라가도리면 도모 닝티나 도모 바바나 하이와세 이자기 바나바니 바나바 오 마님 동아시리 항마말 마시데다 파우실라시라 ta masida sangma sapsarani itaw hana sangbiro 마로 북도 카라시 찔러가 담나 정오 정말 있다. 이따 땀 마실라고. 나도. 그나노, 그나노 나 코에. 아이 이몽마시다. 그나게 야바 야오르가 나 코이니 짱력리바. 카리 마람 기타마. 나다. 나때. 나나오이 불라는 칸비는. 코이네 장자를 리브세. 다다다기 아르고 와무 강다바 야다바다나. 다다고 우느저기는 쌍자락리. 카리 카람보 아르고와. 이봉어 씨 이차 파이좀나 곰전니는 레이고. 제제제. 아소마이카이다 목제 토고. 잉티는 뚱가다만. 나 코에니 아솜탕가 가시더라. 다다. 나나오 호이네 락자리우세.
ꯑꯇꯩꯒꯤ ꯅꯠꯇꯦ ꯅꯣꯡꯃ ꯑꯃꯥꯏꯕ ꯅꯨꯡꯁꯥꯕ ꯍꯣꯏꯗ ꯇꯥꯗꯒꯤ ꯏꯆꯥꯅꯨꯄꯥꯁꯤ ꯄꯨꯗꯨꯅ ꯂꯥꯛꯂꯝꯕꯗꯣ ꯃꯗꯨꯒꯤ ꯋꯥꯔꯤꯗꯨꯒꯤ ꯃꯇꯥꯡꯗ ꯇꯥꯗꯒ ꯑꯃꯨꯛꯇ ꯇꯥꯟꯅꯖꯒꯦ ꯂꯥꯛꯆꯔꯤꯕꯅꯤ 그래, 너코이는 까람다 강리바. ꯇꯥꯗ ꯃꯗꯨꯒꯤ ꯃꯇꯝ ꯅꯠꯇ꯭ꯔꯦ ꯍꯧꯖꯤꯛ ꯑꯉꯥꯡꯁꯤꯗ ꯂꯩꯔꯤꯕ ꯂꯩꯅꯥꯁꯦ ꯑꯃꯨꯛꯇꯪ ꯊꯨꯅ ꯐꯅꯕꯒꯤꯗꯃꯛ ꯂꯩꯀꯠꯅꯅꯕ 어묵도 덕시 비범마 씹어. 어이구, 까람 아이가 우리바. 다다 까리수 칸비게나 아이코이 와리 이쁘는 강나도는 락자라 아유, 어디디, 나 코에니네 이품느기 빰리바. 하이닝리 와도 까리나. 다다 앙앙이 낙다 어묵도 상시 항기 남도 짱바 하이바도 마디. 하이야, 항기 남도 짱바야 돼. 하이야, 항기만 남도 짱바야. 하이야, 항기만 남도 짱바야. 이따 세 히다가도 빠이로 다다 세 아이 고는을 부살러게 아 다다 세 아이코이는 락자리 세 앙앙시다 아이코이는 시엠의 히다가도 모두 따이래가 앙앙시 피범 이행기 하이드는 락자반 마시게 레나시 뭐 기행 기들어봤소 레나시가 라용만 하면싱 히다악시나 반 그럼 에이, 사시 뭐라이고, 야, 티세라. 마바이나, 이 자식의 씨는 카이네바 빰다바다, 내가이 군자 미암싱나 시기 망가 에인 로친드는 담기. 아묵당 장이행두나, 마이 박라브라 하이드니 이행나시다. 이 자도이바, 이 박이, 바리, 제, 나 마이도 아무따 레이도로. 나 또 나니야 시나 락리바세. 이 자기 오이리비 피범마도 못 갈라기 갈래드나. 이 쇼얼마항나 타비력드나 락리바니니 락리바. 제, 나 마이도 아무따 원도로. 이붕어 세 너것도 없다 필요 없이 오 쿠당 시디 온토고 피범 마마다 레람리드나 이다 히다가 시나부 엉엉시기 모흥시다 그럼 다가다 우리브나 나때 마시나 어묵게나 아까에 더 비락라바디 아이코에니 어묵게나 오아밤데 다로이다 나때 마시부 그럼 독시해봐 이타오 히다악시 소이드는 마이 빠가니다 그리기노 나사다 아둑 빠갈리브드보 세 아속 루르발리나 말리임데 라잉 멍엄지발리나 아마 ngasi nang aina purakliba hidaaksina changing tawba hawradaban itaw changi ngasi day koy thajaba magaloinana changsinsi ningan nagano thajaba haibusina pangthokningba hiram tawram kudimak mai pakhatnaba lamsingliban 이붕어 세체 아송도 마이 레이터로지 나도 너희는 락리바세 있잖아 마땅 그야 자히 그야 와는 릴락리바 두고 꼭 할르게 하이드나 락리바니 세세 답나 밤 나돈 나하게 고차싱 나시부 답나 바이라키고 나밋 아두 빵토록 봐야 돼 Noy, yamna. Adumay nagkano. 파라니 이따 이 닭도 마코모부터 레이터로와 있다 셰셰셰 있다 밑위샬로 고아봉어 바래 보다로 방몽나 시대 야다 주는 레이를 먹고 파라다바니 이따 다다 nga swai wari watai 다다 소이를 도가 와리가 끝다우르시 하이레버니 이타온 하이레버시 야야야, 이 자도이바. 봐봐, 나 또는 회계 와다나루게. 이거 뭐하니? 너, 난 다다기리 펌닝아이 보타니가 이마 펌 어머 파울레 입어놨대. 라올라. 자콤 마시던 약 보타르시고 와다이나라시. 다다 아따이네 대세 혹시 아이코이나 앙앙 시대 대저람리베 히다아세 납리베 마나 마싱싱세 마시세 야리마카이 앙앙 시네 소이드나 나이톡난 도키바 야오가니 마세 따드나 꼽나 셴나비요 까리금바 쿠소이 쿠난 톡드게 난 톡드나 기엔가바수 따드나 무 합드나 납생비요 아이코이나 타람리베 히다아세 하이행 아유 앙안베다
그럼 떠오리 해비도 나나오니 잉친잡을 락자게. 따다, 아이코 하영 아이 우아세, 닝신잡을 락자게. 너트라가수, 따다나 두막, 뭐, 시부 까람 떠오리 하이바도, 아이코의 아니기 상가이 이용들 락을까 했단 미라바수야. 아드디 따다, 나나오니 아이코의 목, 콩샤로키기. 나다 아이코이 뭐 공사하나 떠오르게. Coba. Kula sida uwi ba lai na lai ong lai chaching na si. Karam tau siya ba? Ay, wakal na di. Masi, masama tanta magsiyaki na ba? Yatang taktaningida. Kari hay jawa. 충분히 닝토. 아두보 뭐 코이기 레나라용 아두보 코이는 거 시바보다 하나보기도 히다그랑 닥티라고시 방 먹고 보디 레이트레도 마두나 알로이브드디 마두기 와리입드나 아숨마 오이가 작간제. Ay, siya. Numit kaya. Changlado na. Masigi wari pa sibu lauk liban. Amok siya hay pang kangde. Lai di ba kunja sing na si. Makoy na nga si paubada ingon da. Akay ba wahay amat na sumangaki ba yauk de. Ay na kali ba wari pa si siya. Chumlibar lalibar hay ba do. Kanong kangde. 이닝 토기 레박 잉나 찍나 빨리 혹시 오리바 레나라용 시나마라 모이라가 잉 찍바 레박 시보 깡콩 짜행게 도리다 이닝 토 잉싱비야 이닝 토기자 레나 시네 라이키다가 Jawa. 혹시 아소바 파마이브 싱기 뭉싱나수 레나 시네 나다바 미웨 역시 락제도 Jawa. Ningsing lubad ang ningsing batok traba. Ningsing daba sungam daba mikop adobo. Nga sidi na hana mo ningsing halaba ko. Ay, hinong sila ba isa adobo su. Ay, sinamaram oerag laikidaban. Adobo ay bataraga di. Asum daw na kula sila layong lay chatsing nga sibuhe na makasa tarakta na ba. Kunja apam na magsing nga sibu marupang na mutat kiba. Adoga, anauba miro lam ksengkat na din na, anauba kolam ksemba. Hay, chawa, lady ba kunja singa sida kangan ka. Darbara sida tilli ba, pamnay ba singa sida kangan ka. Ngasi dagi na taraga, namit ninigi matampi ka. Adoga, nini adogi, umisuboy nungan ba ayok adoda, Ay ko'y kung siya lang kani hahid na sukangal. Namit adogi nungan ba aduda. Mako'y hinamlabadi. Ning tao ay ikot makna. Mako'y giyaybi tao ay singada bo law gani hahid na. Nini suba adogi ay hingado matada. Masana masabo matanta. Yaybi tao ay ado bo law siya na ba. Ay atang ado bo kangan ko. 이닝통 할비로 보나마도 충분히 아두먹고 마사마 딴데 타와이 따그로 하이리바 깡루빠드다 다바르시다 팜리바 하나이바 싱기 마사마수 루호이니 영나리바니다 그리고 마마시나 자이팅 팡리바 팜나이바 싱나드기 마사마수 속르바다 다바르시나 까람토바 이닝통 Kunja miro singa sinamang silaklabada. Kari gitarba. Hinglubagi ka na balay traba. Punsi mahingay bado. Madu yauraban ni chawba. Ay siyo. Ning tao haibagi pamtolado. Maming damaki oeriba ni oeriba chawba. Adobo chawba. Nakaksukando na amok tali yengon. Hingdo na layriba ay kuya sibo. Makoy ilay sa tsingado na amok laurak lehay ni kalasi. Kariyoy ba? Kulasi kariyoy ba? 망시시간은 삐까랍니다. юм시부 그나가나 레이버게. 이네 꼬리부 시부 따라버디. юм시부 그나가나 레이버게. 그나하나니 까우리지보 그이노 쑥하오나 쑥박하나 까우리지보 으씨, 호마음 나삐는 로에 떠오리고 하시디. 부릿가시. юм시부 그나가나 레이버게. юм시부 레이라버디 아무나 독비로 오바. 따레 독자래
에, 따다, 그리도 요래. 이붕어. 이붕어. 이붕어기나 고마도 아무것도 쏙드는 코름자게네. 에, 따다, 앵원하는 또 비기노. 따다 또 비리비도 거리노, 따다. 이붕어 어이디 코름보다 못찍 자라봐. 이 서울가 빵크 고이라봐. 이 소원은 탐이라니. 나 고이나 잉아두다. 이제 콜라바 마따 마트들 락람드라바디. 어이기. 이자 녹방감람로. 이붕어 호이북하기는 턱을 떠오. 에, 따다, 나때, 앵원다 그런 비기노, 따다. 시 따오데 얌나 농아이니 따다. 앵원다도는 또 비기노, 따다. 아이디, 히다가 아시부 시나 범따고도 아이 갖고 잡았다니. 히다가 아시부 셈락바디 아이게 로이나도나 라그리바 이따 어디나 셈이버니. 따다, 아드디 파리. 빠옥수동 아이라버니나 이따 어디나 낙다. 따데바니 홍로도니 핵다 잘라시. 공샤라시 이붕어. 다다, ngasi 다다는 땀비리브 빠오세. 나나오기디 마이멍 알팡사바 하이브드 오이레. 히다가 시부 빵톡나바 짱잉 빵톡기바 아두다. 에이 마룩 아두 마땡 오이 기반이니 따다. 다사바 아마가 로이나라두나 짱잉 ngasi부 짱신 기반. ngasi 히에는 옹아리바다. 다다기 짜노 빠두고 파파레 하이브 빠오시부 따바다. 나나오디 빵톡나 농아이. 따다, 시. 쿤자신 강자라버디 하라버기 뻔카이 레이라로이도. 따다 좀 봐니. ngasi 따다기 이사하나 파락바세. 코이드디 뭔가 짭 만나래도 따다. 따다, 혹직디 빠오세. 사나꾼 그 짰더나 이닝도가 땀으로 가다보니. 아싱마니 따다. ngasi 다다기 짜노 빠두고 닝티나 포타비로. 아두가 하잉 이농 핵 안바가 안간바 이엔다 아두다. 아이기 있다. 아마디 다다기 짜노 빠두가 에코이 말이 뿐. 이닝 더마기 사나 상가에 아두다 짱라두나 바우실라 시부 땀루라시도 따다. 따다, 좀 봐니. 빠오세. 레박 닝타우다 투나막 야혼나보 하나 가다보니. 아두디 따다, 하잉 아육 안간마세. 맘링의 마땀다기 허것비드나 이사수 부드나 락비로 나나와이 코이니수 nganna 셈 사드나 레자람라게 따다. 이붕어 이는 신비바. 히함나 농아이. 난 따다. 타모이시 뺀마다 살가 콧방내나 뺀자래도. 어둠나 떠오르시. 하잉 이놈 안 봐두다. 아유기에 나안 봐두다. 이자 토이 봐두고 뿌려드나. 이붕어 아니기 낙담나 락락이다. 아두디 따다, 사이버 긴독자게도. 호호호호호호. Coba, ngasi inong ngalak pa sida. Kunja sing ngasi ano wapin oiba, karipaw atukle. 이닝타우, ngasi 이닝통의 타비기만 놈이 아두기 니니 쇼번 놈이니다. 아두나 니니 쇼번 놈이 시기 아육 안간 뭐 오이버니나 혹시 파오기 오이나디 혼자 아무따 라이트 해보기 파오디 락지도 이닝타우. Ado oiragadi, karina pagani karitana sige haibado, antokla si Coba. 빵토라 시닝타우, 마두나 아숨바 오이가니 혹시 파오기 오이나 혼자 아마 파오 시보기 락다바 하이브세. 이닝타우, 아이코이 콩 당독다바 야로이도리. Iningtaw! Hoy, ko'y dole? Sana tongda, tamba honga, ang nawa magaloy na to na, lip to malihori. Makoy bu tasan jara o haibra. Kore, tumba hunga, ang nawama ka jangal ihab. Pasok lurabatan pamasida, makoy ng darbara sida lakliba, sana sanggaya sida sanglakliba sina. Kari maram. Hoy, ado oy labadi, kari maram gino ado kangwadana. 이닝타우, 내 나이나도 한것 잡았니? 어금마마 삐디. 이닝타우 따먹 운하게 하이드나네. Ay, tamag unagi hayan nila ihayba. 이닝타우, 땀바 호막, 마이 통막 까할라암나. 무무한 녹든 랩든 레오. Hoy, Coba, piba masibo. Ay, tonga pa. Ado oy labadi, makoy singado, ay, inagasidado, changalawdo. 이닝타우, 무무한 녹든 레오이 하이라버니나. 어와나기 뻐기 만디나.
ꯑꯩꯁꯨ ꯑꯗꯨꯝꯅ ꯈꯜꯂꯤꯕꯅꯤꯅꯦ ꯆꯥꯎꯕ ꯑꯗꯨꯕꯨ ꯑꯁꯨꯛ ꯂꯨꯔꯕ ꯇꯥꯟꯐꯝ ꯐꯤꯕꯝ ꯑꯁꯤꯗ ꯇꯝꯕ ꯀꯅꯥ ꯈꯨꯟꯖꯥ ꯀꯅꯥꯅ ꯍꯔꯥꯎ ꯃꯥꯏꯊꯣꯡ ꯃꯃꯣꯟ ꯃꯤꯅꯣꯛ ꯅꯣꯛꯄꯒꯤ ꯄꯨꯡꯐꯝ ꯇꯥꯟꯖꯥꯗꯤ ꯑꯣꯏꯗꯕ꯭ꯔꯥ ꯍꯥꯏꯗꯨꯅ ꯅꯤꯡꯂꯤꯗꯣ ꯑꯗꯨꯅꯤ ꯏꯅꯤꯡꯊꯧ 이닝ꯊꯧ ꯅꯅꯥꯏ ꯑꯩꯈꯣꯏꯅ ꯂꯥꯞꯅ ꯈꯨꯔꯨꯝꯖꯔꯤꯌꯦ ꯂꯥꯞꯅ ꯈꯨꯔꯨꯝꯖꯔꯤ ꯏꯅꯤꯡꯊꯧ ꯇꯝꯕ ꯑꯍꯨꯝ ꯅꯈꯣꯏꯅ ꯍꯥꯏꯅꯤꯡꯂꯤꯕ ꯑꯗꯨ ꯍꯥꯏꯔꯣ 이닝ꯊꯧ ꯅꯅꯥꯏ ꯑꯩꯈꯣꯏ ꯀꯣꯅꯨꯡ ꯑꯁꯤꯗꯒꯤ ꯏꯔꯥꯞ ꯂꯥꯞꯇꯅ ꯂꯩꯕ ꯈꯨꯜ ꯑꯃꯈꯛꯇꯒꯤꯅꯤ ꯉꯁꯤ ꯅꯅꯥꯏ ꯑꯣꯏꯕ ꯑꯩꯈꯣꯏꯅ ꯁꯅꯥ ꯀꯣꯅꯨꯡ ꯑꯁꯤꯗ ꯂꯦꯡꯖꯔꯛꯂꯤꯕꯒꯤ ꯃꯔꯝꯗꯤ ꯑꯇꯩ ꯀꯔꯤꯁꯨ ꯅꯠꯆꯗꯦꯗꯣ ꯍꯧꯖꯤꯛ ꯂꯩꯕꯥꯛ ꯑꯁꯤꯗ ꯃꯇꯝ ꯀꯨꯏꯅꯗꯒꯤ ꯊꯣꯛꯇꯨꯅ ꯂꯥꯛꯂꯤꯕ ꯂꯥꯏꯆꯠ ꯑꯣꯏꯗꯨꯅ ꯂꯩꯔꯕ ꯑꯀꯤꯕꯅ ꯃꯁꯛ ꯐꯪꯂꯕ ꯂꯩꯅꯥ ꯑꯗꯨꯒꯤ ꯃꯇꯥꯡꯗ ꯏꯅꯤꯡꯊꯧꯗ ꯋꯥ ꯇꯥꯟꯅꯖꯒꯦ ꯍꯥꯏꯗꯨꯅ ꯂꯦꯡꯖꯔꯛꯂꯤꯕꯅꯤꯗ ꯑꯗꯨꯒ ꯏꯅꯤꯡꯊꯧ ꯂꯣꯏꯅꯅ ꯑꯩꯈꯣꯏꯒ ꯂꯣꯏꯅꯖꯔꯛꯂꯤꯕ ꯅꯋꯥ ꯑꯁꯤꯁꯨ ꯆꯍꯤ 3 ꯍꯧꯒꯠ ꯀꯥꯡꯈꯠꯄ ꯉꯝꯗꯅ ꯑꯗꯨꯃꯛ ꯂꯩꯅꯥ ꯑꯗꯨꯅ ꯅꯥꯗꯨꯅ ꯂꯩꯔꯨꯔꯕ ꯅꯋꯥ ꯑꯃꯈꯛꯅꯤ ꯈꯣꯔꯦ ꯆꯍꯤ 3 ꯂꯥꯏꯑꯣꯡ ꯂꯥꯏꯆꯠ ꯑꯗꯨꯅ ꯇꯦꯡꯕꯥꯜꯂꯗꯨꯅ ꯂꯩꯔꯕ ꯅꯋꯥ ꯑꯃꯅꯤ ꯍꯥꯏꯕ ꯍꯣꯏ ꯆꯥꯎꯕ ꯋꯥꯐꯝ ꯑꯁꯤꯕꯨ ꯍꯣꯏ ꯇꯝꯕ ꯑꯗꯨꯗꯤ ꯅꯈꯣꯏꯅ ꯍꯥꯏꯅꯤꯡꯂꯤꯕ ꯑꯁꯤ ꯀꯔꯤꯅꯣ ꯍꯥꯏꯔꯣ ꯅꯈꯣꯏꯅ ꯑꯉꯥꯡ ꯑꯁꯤꯕꯨ ꯂꯥꯏꯑꯣꯡ ꯑꯗꯨꯅ ꯅꯥꯔꯦ ꯍꯥꯏꯔꯒ ꯅꯈꯣꯏꯅ ꯑꯩꯒꯤ ꯗꯔꯕꯥꯔ ꯁꯪꯒꯥꯏ ꯃꯅꯨꯡ ꯑꯁꯤꯗ ꯄꯨꯁꯤꯜꯂꯛꯂꯤꯕ ꯑꯁꯤꯅ ꯅꯈꯣꯏꯒꯤꯁꯤ ꯑꯩꯍꯥꯛꯄꯨ ꯂꯥꯏꯑꯣꯡ ꯑꯁꯤꯅ ꯂꯧꯍꯜꯂꯒꯦꯗꯅ ꯄꯨꯁꯤꯜꯂꯛꯂꯤꯕ꯭ꯔꯅꯦ 이닝ꯊꯧ 여와 ꯑꯗꯨ ꯀꯟꯕꯤꯕ꯭ꯔꯥ ꯈꯟꯖꯩꯕ 야 ꯂꯩꯅꯥ ꯑꯁꯤꯅ ꯃꯔꯝ ꯑꯣꯏꯗꯨꯅ 이닝ꯊꯧꯒꯤ ꯅꯨꯡꯁꯤꯈ꯭ꯔꯕ ꯄꯥꯔꯤ ꯏꯁꯣꯔꯒꯤ ꯈꯨꯌꯥꯗ ꯇꯤꯟꯈꯤꯕ ꯅꯠꯇꯕ꯭ꯔꯥ 어쩌자 이게 저기 누구 하이 가나이 하이 길로 콤들 레이리바 탕상 아주 보타로 나시리 하이 탐바 엄마씨 다르바라시기 마마 먹다다 요래 라우드네 막 거의 이야기 타와 라우게라 ꯅꯠꯇꯦ ꯏꯅꯤꯡꯊꯧ ꯅꯅꯥꯏ ꯑꯩꯈꯣꯏꯅ ꯂꯥꯛꯆꯔꯤꯕꯁꯤꯒꯤ ꯃꯔꯝꯗꯤ ꯂꯩꯅꯥ ꯑꯁꯤꯕꯨ ꯂꯥꯌꯦꯡꯕ ꯉꯝꯕ ꯍꯤꯗꯥꯛ ꯑꯗꯨꯕꯨ ꯑꯩꯈꯣꯏꯒꯤ ꯈꯨꯠꯇ ꯂꯣꯏꯅꯗꯨꯅ ꯂꯩꯔꯦ ꯇꯥꯛꯆꯒꯦ ꯂꯥꯛꯂꯤꯕꯅꯤ 그리 하이바 국나이잡을 라용 라이셋 시기 히닥 나코이 부드는 라그레 하이바 하이유 땀바 나코이 뭐또 그럼는 히닥 가드나 라용 라이셋 아시브 꼭한 멍암레 캉리바 이닝ꯊꯧ ꯑꯩꯈꯣꯏꯅ ꯍꯤꯗꯥꯛ ꯑꯁꯤꯒꯤ ꯃꯄꯨ ꯑꯣꯏꯕ ꯉꯝꯂꯤꯕꯁꯤ ꯅꯥꯀꯟꯗ ꯂꯦꯞꯂꯤꯕ ꯑꯩꯒꯤ ꯏꯇꯥꯎ ꯑꯁꯤꯒꯤ ꯈꯨꯠꯇꯒꯤ ꯑꯗꯨꯒ ꯍꯤꯗꯥꯛ ꯑꯁꯤꯕꯨ ꯑꯩꯈꯣꯏꯅ ꯆꯌꯦꯡ ꯄꯥꯡꯊꯣꯛꯂꯤꯕꯁꯤꯅ ꯅꯥꯀꯟꯗ ꯂꯦꯞꯂꯤꯕ ꯅꯋꯥ ꯑꯁꯤꯗꯅꯤ 호 나와 시대니 하이바 하이 이봉호 하이 낙들라 라우네 이닝ꯊꯧ 라우라 ꯌꯦꯡꯕꯤꯌꯨ ꯄꯥꯏꯗꯨꯅ ꯅꯥꯟꯗꯨꯅ ꯑꯃꯨꯛꯇꯪ ꯌꯦꯡꯕꯤꯌꯨ ꯍꯛꯆꯥꯡ ꯁꯤꯟꯕ ꯊꯨꯡꯅ ꯂꯥꯏꯑꯣꯡ ꯑꯗꯨꯅ ꯆꯛꯇꯥꯔꯝꯂꯕ ꯅꯋꯥ ꯑꯃꯈꯛꯅꯤ 이봉호 너기 나마이다 그리슈 도디가 프리즈 잘걸로 나는 아직 온도 나는 온도 하이 담바 너코이 안강 시타 싱나먹디 라용어드나 나루레까 까리금바 닝타오잉어든 롱남 와하이 하람라바디 롱남 찌롤자오람라바디 나코이 아파바 탁보이기니 하이바디 칸가나코 이닝ꯊꯧ ꯍꯤꯗꯥꯛ ꯑꯁꯤꯒꯤ ꯃꯌꯥꯏ ꯏꯅꯤꯡꯊꯧꯒꯤ ꯃꯤꯠꯃꯥꯡꯗ ꯉꯁꯤꯃꯛ ꯎꯠꯀꯅꯤ ꯅꯅꯥꯏ ꯑꯩꯈꯣꯏ ꯃꯇꯝ ꯀꯨꯏꯅ ꯂꯩꯅꯥ ꯑꯁꯤꯒꯤ ꯃꯔꯝꯗ ꯊꯤꯖꯤꯟꯗꯨꯅ ꯂꯥꯛꯆꯔꯛꯄꯅꯤ 이닝ꯊꯧ ꯍꯧꯈ꯭ꯔꯕ ꯋꯥꯔꯤ ꯑꯃꯈꯛ ꯄꯟꯗꯨꯅ ꯗꯔꯕꯥꯔ ꯃꯌꯥꯏ ꯑꯁꯤꯗ ꯀꯪꯖꯒꯦꯗꯣ ꯅꯅꯥꯏꯅ ꯑꯔꯥꯟꯕ ꯌꯥꯎꯈ꯭ꯔꯕꯁꯨ ꯅꯅꯥꯏꯕꯨ ꯉꯥꯛꯄꯤꯌꯨꯗ 이닝ꯊꯧ ꯅꯨꯃꯤꯠꯇꯣ 이닝ꯊꯧꯒꯤ ꯄꯤꯛꯂꯤꯕ ꯅꯋꯥ ꯑꯁꯤ ꯂꯩꯅꯥ ꯑꯁꯤꯗ ꯀꯟꯅ ꯉꯝꯗꯗꯨꯅ ꯅꯥꯗꯨꯅ ꯂꯩꯈꯤ ꯂꯩꯅꯥ ꯑꯗꯨꯅ ꯐꯤꯕꯝ ꯊꯤꯅ ꯁꯨꯝ ꯁꯣꯛꯆꯤꯜꯂꯛꯄꯅ ꯑꯉꯥꯡ ꯑꯗꯨꯒꯤ ꯐꯤꯕꯝ ꯂꯨꯁꯤꯜꯂꯛꯄꯗꯒꯤ 이닝ꯊꯧꯅ ꯁꯦꯅꯥꯄꯇꯤ ꯆꯥꯎꯕꯗ ꯇꯥꯟꯅꯗꯨꯅ ꯑꯉꯥꯡ ꯑꯁꯤꯕꯨ ꯑꯍꯥꯡꯕ ꯂꯝꯍꯥꯡ ꯑꯁꯣꯡꯕꯗ ꯂꯪꯊꯣꯛꯅꯕꯒꯤꯗꯃꯛ ꯊꯥꯔꯛꯈꯤꯕ ꯅꯨꯃꯤꯠ ꯑꯗꯣ ꯅꯅꯥꯏ ꯑꯩꯈꯣꯏ 이mitꯃꯛꯅ ꯎꯖꯧ 그래 ꯅꯨꯃꯤꯠ ꯑꯗꯨꯗ ꯇꯥ ꯆꯥꯎꯕꯒꯤ ꯈꯣꯡꯒꯨꯜ ꯂꯤꯗꯨꯅ ꯑꯉꯥꯡ ꯑꯗꯨꯒꯤ ꯊꯝꯐꯝ ꯑꯩꯈꯣꯏꯅ ꯂꯣꯟꯅ ꯌꯦꯡꯗꯨꯅ ꯂꯩꯍꯧ ꯅꯨꯃꯤꯠ ꯑꯗꯨꯗꯒꯤ ꯍꯧꯅ ꯑꯉꯥꯡ ꯑꯗꯨꯕꯨ ꯎꯕꯗꯒꯤ ꯍꯤꯗꯥꯛ ꯑꯁꯤꯕꯨ ꯊꯤꯟꯒꯤ ꯏꯊꯤꯜ ꯄꯤꯔꯛꯈꯤꯕꯅꯤ 이닝ꯊꯧ 그래 이 저기 말합니다 나코이나 뿜는 거 강나보고 어두부 뭐또 그럼 너에게 있자 뭔가 그러고 있자 어두부 하이 담바
나코이는 닝타웨이기 ifamdang silakladuna 하이기 자기 말음다 하이리바 리리바 카레기나 이닝터우는 빰리바 라이나 라용 ngasi기 히닥 아코기 콧다 레이레 타자지바도 ngasi디 이닝터우기 미망무트다 웃다니 이행비오 이닝터우 통진 나시다 랩리바 앙앙 나와시 까나기 saktam 말 그래 하이바 그래 모두 와이톡디 모두 와이톡다바네 그래 하이시보 멍나 딸방라 이닝터우 앙앙 시 아묵다 꼭신비오 이닝터우기 리셋에도 오보다 앙앙 시 달바라 시 쌍흑부 끼드나 레이 Ipaning tao. 아리기 자기 콘질 났다버려 따리바스 하이 이자 도이바 이자 도이바 이바 꼰길라오 이자디 이바 무와로우드나 아수꾸 이바 못담마 시불 로트는 레이리 보레 이자부 군자 신기마오 찔러드나 그토ꯛ방 안바마 파이시 그야드 미농시 강디바 마반 Masidi, ay, iyam na tingamlat. Asukwi ba matamasi, ityabu kay na bagi may tiyagnak. Kanasukanganda, idong wana kang jarakpan. Masidi, isagi may tong uwapang dyan. Itsagi may tong asibu uwada nga sidi, ang kailay tanapan kayaw rupin bahay ba na uwirit ako. Ipaning tao. Matungdadi nasabu amuk hana thadokpigana ko ipapan tao. 다도이 이자부 마폭다릴락 아시다 이자부 아무카나 다독라로 인해 이자 도이바 Baba, tu, asita liba. Ito na nisina. Ay mo nga mo tigi itong pise. Ato ka nung tigi susinabi. 그래 하이 저봐 나코이 가나가나레이 담바니 예시다 레바가 시다 모멍색다 삐키드리바 군자 맞다나 방키드리바 코라이드기 저봐만 나도 담바니 예시다 삐요이